ꯃꯌꯥꯝꯕꯨ ꯑꯍꯥꯟꯕꯃꯛꯇꯗ ꯍꯦꯂꯤꯃꯩꯁꯅꯥꯝꯅ ꯇꯔꯥꯝꯅ ꯑꯣꯛꯆꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯃꯆꯥꯅꯨꯄꯥ ꯀꯪꯈꯠꯄꯤ ꯃꯃꯥ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ, ꯈꯨꯜ ꯑꯁꯤꯗ ꯇꯣꯝꯕꯤ ꯀꯧꯕꯤ ꯃꯤꯌꯥꯏ ꯆꯜꯂꯕꯤ ꯅꯨꯄꯤ ꯑꯃ ꯂꯩꯔꯝꯃꯤ꯫ ꯃꯍꯥꯛꯀꯤ ꯃꯆꯥꯅꯨꯄꯥ ꯑꯃꯒ ꯃꯆꯥꯅꯨꯄꯤ ꯑꯃꯒ ꯂꯩꯔꯝꯃꯤ꯫ ꯃꯆꯥꯅꯨꯄꯥꯒꯤ ꯃꯃꯤꯡꯅ ꯊꯧꯕ ꯀꯧꯏ, ꯑꯗꯨꯒ ꯃꯆꯥꯅꯨꯄꯤꯒꯤ ꯃꯃꯤꯡꯅ ꯊꯣꯏꯕꯤ ꯀꯧꯔꯝꯃꯤ꯫ ꯅꯣꯡꯃꯒꯤ ꯅꯨꯃꯤꯠ ꯑꯃꯅꯤ, ꯊꯣꯏꯕꯤ ꯁꯨꯃꯥꯡꯗ ꯐꯤ ꯁꯨꯗꯨꯅ ꯂꯩ꯫ ꯃꯃꯥ ꯇꯣꯝꯕꯤꯁꯨ ꯀꯥꯏꯗꯅꯣꯃ ꯆꯠꯂꯨꯕꯗꯒꯤ ꯍꯜꯂꯛꯇꯨꯅ, "ꯐꯤꯗꯨꯕꯨ ꯉꯁꯥꯏꯅ ꯁꯨꯕ ꯌꯥꯗꯕ꯭ꯔꯣ? ꯉꯁꯥꯏꯈꯩꯗꯤ ꯊꯕꯛ ꯃꯌꯥꯝ ꯇꯧꯔꯒ ꯂꯩꯕꯒꯤ ꯁꯪꯁꯨ ꯁꯪꯗꯅ." "ꯅꯠꯇꯦ, ꯍꯧꯖꯤꯛ ꯁꯨꯔꯤꯗꯨꯕꯨ ꯀꯪꯕ ꯉꯝꯈꯤꯗ꯭ꯔꯥ ꯍꯥꯏꯕꯅꯤꯅꯦꯍꯦ." "ꯉꯁꯤ ꯀꯪꯗ꯭ꯔꯁꯨ ꯍꯌꯦꯡ ꯃꯥꯏꯅ ꯀꯪꯖꯖꯅꯤ." "ꯅꯣꯏꯅ ꯇꯧꯕꯁꯤꯃꯥꯕ?" ꯇꯣꯝꯕꯤ ꯃꯈꯥ ꯇꯥꯗꯨꯅ, "ꯅꯪ ꯇꯥꯆꯧꯗꯤ ꯊꯕꯛ ꯍꯜꯂꯛꯇ꯭ꯔꯤꯕ꯭ꯔꯥ?" "ꯇꯥꯆꯧꯒ ꯊꯕꯛ ꯆꯠꯇꯦꯗ." "ꯍꯩꯃꯥ, ꯃꯥꯗꯤ ꯀꯔꯤꯒꯤ ꯆꯠꯇ꯭ꯔꯤꯕ?" "ꯈꯪꯗꯦ ꯑꯩꯁꯨ, ꯃꯁꯥꯗ ꯍꯪꯉꯨ." "ꯍꯧꯖꯤꯛꯄꯨ ꯂꯩꯈꯤꯕ ꯅꯠꯇ꯭ꯔꯣ?" "ꯂꯩꯇꯕꯅꯤ." "ꯀꯥꯏ ꯆꯠꯈ꯭ꯔꯤꯕ ꯃꯥꯗꯤ?" "ꯈꯪꯗꯦ, ꯇꯥ ꯄꯥꯔꯤꯒ ꯊꯣꯛꯈꯤꯕꯅꯤ." "ꯀꯗꯥꯏꯗꯕꯨ ꯆꯠꯂꯤꯕꯖꯥꯠꯅꯣꯅꯦꯍꯦ?" ꯅꯥꯀꯜ ꯑꯃꯗꯅ ꯊꯧꯕꯗ ꯅꯨꯄꯤ ꯎꯅꯗꯨꯅ ꯂꯩ, ꯂꯥꯞꯅ ꯄꯥꯔꯤꯅ ꯃꯥꯕꯨ ꯉꯥꯏꯗꯨꯅ ꯂꯩ꯫ ꯊꯧꯕꯅ, "ꯊꯦꯡꯉꯤ, ꯌꯨꯝꯗ ꯆꯪꯉꯨ." ꯂꯥꯏꯖꯅ, "ꯉꯥꯏꯈꯣ, ꯋꯥꯔꯤ ꯆꯞ ꯆꯥꯕꯤ ꯑꯃ ꯁꯥꯈꯤꯁꯤ." "ꯀꯩꯅꯣ ꯋꯥꯔꯤ ꯆꯞ ꯆꯥꯕꯤ ꯍꯥꯏꯕꯕꯨ ꯂꯥꯏꯖ?" "ꯇꯥ ꯊꯧꯕꯁꯦ ꯑꯇꯣꯞꯄ ꯅꯨꯄꯤ ꯑꯃ ꯀꯣꯏ ꯍꯥꯏꯕꯒꯤ ꯄꯥꯎ ꯇꯥꯏ." "ꯋꯥꯊꯤ ꯋꯥꯔꯦꯝ ꯌꯥꯝ ꯉꯥꯡꯀꯅꯨꯀꯣ." "ꯋꯥꯊꯤ ꯋꯥꯔꯦꯝ ꯅꯠꯇꯤꯌꯦ ꯑꯩꯅ ꯍꯥꯏꯔꯤꯁꯦ, ꯃꯤꯅ ꯍꯥꯏꯕ ꯋꯥꯗ ꯄꯪꯂꯧꯗ ꯂꯧꯒꯅꯨ." "ꯅꯍꯥꯟꯁꯨ ꯂꯥꯡꯂꯦꯟꯅ ꯃꯈꯣꯏ ꯃꯃꯥꯒꯤ ꯃꯄꯥꯝꯂꯣꯝꯗ ꯆꯠꯄꯗ ꯇꯥ ꯊꯧꯕ ꯅꯨꯄꯤ ꯑꯃ ꯎꯅꯔꯒ ꯂꯩꯍꯧꯏ ꯍꯥꯏ." "ꯑꯗꯨꯗꯤ ꯂꯩꯀꯥꯏꯒꯤ ꯏꯆꯜ ꯅꯨꯄꯤꯅꯤ." "ꯇꯥ ꯊꯧꯕ, ꯂꯥꯡꯂꯦꯟꯅ ꯎꯔꯒ ꯄꯪꯍꯥꯏꯗ ꯍꯥꯏꯖꯤꯜꯂꯦ, ꯇꯧꯗꯅ ꯃꯤꯅ ꯍꯦꯛꯇ ꯍꯥꯏꯕ ꯌꯥꯕ ꯅꯠꯇꯦ." "ꯑꯦ, ꯅꯨꯄꯤ ꯅꯈꯣꯏꯒꯤ ꯑꯗꯨꯃꯥꯏꯅ ꯄꯨꯛꯆꯦꯜ ꯄꯤꯛꯄꯗꯣ, ꯅꯕꯨꯛ ꯐꯠꯇꯕꯗꯣ ꯑꯩ ꯌꯥꯝ ꯍꯩꯅꯗꯦ." "ꯄꯨꯛꯆꯦꯜ ꯄꯤꯛꯄꯒꯤ ꯅꯠꯇꯤꯌꯦ ꯑꯩꯒꯤꯁꯦ, ꯅꯪꯒꯤꯗꯣ ꯄꯨꯛꯆꯦꯜ ꯄꯤꯛꯄ ꯀꯧꯏ ꯂꯥꯏꯖ." "ꯇꯥ ꯊꯧꯕ, ꯅꯪꯒ ꯅꯨꯡꯁꯤꯅꯔꯦ ꯈꯪꯅꯔꯦ ꯍꯥꯏꯅ ꯅꯨꯄꯤ ꯑꯃꯗ ꯂꯦꯞꯃꯤꯟꯅꯕ ꯑꯣꯟꯁꯤꯟꯅꯗꯨꯅ ꯋꯥꯔꯤ ꯁꯥꯕ ꯌꯥꯗꯕ꯭ꯔꯥ?" "ꯑꯩꯅ ꯍꯥꯏꯕꯗꯤ ꯑꯗꯨ ꯅꯠꯇꯦ." "ꯅꯠꯇ꯭ꯔꯗꯤ ꯀꯩꯅꯣ ꯅꯪꯒꯤꯁꯦ? ꯑꯩꯕꯨ ꯌꯥꯝ ꯊꯥꯖꯗꯕꯒꯤ ꯋꯥꯔꯕ?" "ꯇꯥ ꯊꯧꯕ, ꯑꯗꯨꯃꯥꯏꯅ ꯑꯩꯕꯨ ꯊꯥꯖꯕ ꯉꯝꯂꯣꯏꯗꯕ ꯑꯣꯏꯔꯒꯗꯤ ꯏꯕꯥꯅꯤ ꯀꯥꯏꯅꯔꯁꯤ." "ꯀꯩꯅꯣ ꯇꯥ ꯊꯧꯕ, ꯑꯁꯦꯡꯕꯅꯦ ꯑꯩꯅ ꯍꯥꯏꯁꯦ, ꯑꯩꯕꯨ ꯊꯥꯖꯕ ꯉꯝꯂꯣꯏꯗꯕ ꯅꯪꯒ ꯑꯩꯒ ꯄꯨꯟꯁꯤ ꯆꯨꯞꯄ ꯀꯃꯥꯏꯅ ꯂꯩꯃꯤꯟꯅꯗꯣꯏꯅꯣ?" ꯇꯥ ꯊꯧꯕꯅ ꯂꯥꯟꯅ ꯈꯜꯂꯤ꯫ "ꯀꯩꯅꯣ ꯂꯥꯟꯅ ꯈꯟꯕ ꯍꯥꯏꯕꯕꯣ? ꯊꯥꯖꯗꯕꯒꯤ ꯅꯠꯇ꯭ꯔꯣ ꯅꯪꯅ ꯑꯗꯨꯃꯥꯏꯅ ꯑꯩꯉꯣꯟꯗ ꯇꯧꯔꯤꯗꯣ? ꯑꯩꯕꯨ ꯊꯥꯖꯗꯕ ꯅꯪꯒ ꯀꯃꯥꯏꯅ ꯂꯩꯃꯤꯟꯅꯒꯅꯤ? ꯄꯨꯟꯁꯤꯁꯦ ꯌꯥꯝ ꯁꯥꯡꯉꯤ. ꯑꯩꯅ ꯀꯩꯝꯇꯁꯨ ꯇꯧꯗꯅ ꯅꯪꯅ ꯑꯗꯨ ꯇꯧꯏ ꯑꯗꯥ ꯇꯧꯏ ꯍꯥꯏꯗꯨꯅ ꯃꯊꯣꯡ ꯃꯔꯝ ꯈꯪꯗꯕ." "ꯇꯥ ꯊꯧꯕ, ꯅꯪ ꯌꯥꯝ ꯍꯣꯡꯉꯤ." "ꯍꯣꯡꯕ ꯇꯥꯕꯅꯤ, ꯅꯪꯒꯤ ꯃꯑꯣꯡꯗꯨꯅ." "ꯇꯥ ꯊꯧꯕ, ꯂꯥꯏꯖꯥ, ꯅꯪꯒꯤ ꯁꯤꯒꯨꯝꯕ ꯃꯑꯣꯡꯁꯦ ꯑꯩ ꯌꯥꯝ ꯍꯩꯅꯗꯦ. ꯍꯌꯦꯡꯋꯥꯏ ꯂꯩꯃꯤꯟꯅꯕꯗꯁꯨ ꯅꯨꯡꯉꯥꯏꯔꯣꯏ." "ꯀꯩꯅꯣ ꯇꯥ ꯊꯧꯕ, ꯑꯗꯨꯃꯥꯏ ꯍꯥꯏꯔꯒ ꯍꯦꯛꯇ ꯌꯥꯔꯗ꯭ꯔꯣ?" "ꯌꯥꯒꯗꯕꯒꯤꯅꯤ ꯑꯩꯅ ꯍꯥꯏꯔꯤꯁꯦ. ꯑꯩꯁꯦ ꯇꯥ ꯊꯧꯕꯒꯤ ꯑꯣꯏꯈ꯭ꯔꯕ ꯅꯠꯇ꯭ꯔꯣ? ꯏꯕꯥꯅꯤꯒꯤ ꯃꯔꯤꯁꯤꯕꯨ ꯐꯥꯒꯤꯔꯣ? ꯃꯗꯨ ꯐꯅ ꯑꯣꯏꯗꯨꯅꯁꯨ ꯂꯩꯃꯤꯟꯅꯕ ꯅꯨꯡꯉꯥꯏꯔꯣꯏꯗꯕ ꯑꯣꯏꯔꯒꯗꯤ ꯀꯥꯏꯅꯕꯅ ꯐꯠꯇ꯭ꯔꯣ? ꯇꯥ ꯊꯧꯕ, ꯂꯨꯍꯣꯡꯗꯨꯅ ꯂꯩꯕ ꯃꯤ ꯃꯌꯥꯝ ꯐꯥꯎꯕ ꯋꯥꯈꯜ ꯆꯥꯟꯅꯗꯕꯗꯒꯤ ꯀꯥꯏꯅꯔꯤꯕꯁꯤꯗꯤ." "ꯑꯗꯨꯃꯥꯏꯅ ꯍꯥꯏꯒꯗꯕ ꯑꯣꯏꯔꯗꯤ ꯑꯩꯕꯨ ꯀꯩꯗꯧꯕꯒꯤ ꯃꯥꯡꯍꯟꯕꯤꯔꯤꯅꯣ?" "ꯑꯦ, ꯑꯩꯗꯤ ꯅꯪꯕꯨ ꯃꯥꯡꯍꯟꯈꯤꯕ ꯂꯩꯇꯦꯅ." "ꯇꯥ ꯊꯧꯕ, ꯑꯩ ꯆꯠꯂꯒꯦ ꯂꯥꯏꯖꯥ." "ꯆꯠꯂꯕꯁꯨ ꯑꯩ ꯄꯨꯗꯨꯅ ꯆꯠꯂꯨ." "ꯂꯥꯏꯖꯥ, ꯅꯃꯥꯏ ꯏꯀꯥꯏ ꯈꯪꯗꯕ ꯇꯧꯒꯅꯨ. ꯍꯧꯖꯤꯛꯇ ꯅꯪꯒꯤ ꯑꯣꯏꯔꯕ ꯃꯇꯝꯁꯤꯗ ꯑꯩꯕꯨ ꯄꯥꯝꯂꯛꯇ꯭ꯔꯒ ꯑꯩꯕꯨ ꯏꯀꯥꯏ ꯈꯪꯗꯕꯤ ꯇꯥꯍꯟꯕ. ꯑꯩꯁꯨ ꯅꯪꯒꯤ ꯃꯑꯣꯡꯁꯤꯅ ꯌꯨꯝ ꯄꯥꯟꯃꯤꯟꯅꯕ ꯅꯨꯡꯉꯥꯏꯔꯔꯣꯏ ꯈꯪꯕꯗꯒꯤ ꯍꯥꯏꯕꯅꯤ. ꯑꯗꯨꯗꯤ ꯇꯥ ꯊꯧꯕꯅ ꯑꯩꯒ ꯀꯥꯏꯅꯕ ꯌꯥꯅꯗꯕ ꯃꯔꯝ ꯊꯤꯕꯅꯤ." "ꯂꯥꯏꯖꯥ, ꯋꯥ ꯌꯥꯝꯅ ꯉꯥꯡꯅꯔꯒꯨꯝꯁꯤ, ꯏꯀꯥꯏꯕ ꯑꯣꯏꯅ ꯈꯪꯅꯔꯁꯤ." "ꯇꯥ ꯊꯧꯕ, ꯑꯩ ꯅꯨꯄꯥ ꯀꯅꯥꯗ ꯑꯃꯨꯛ ꯂꯩꯕ ꯌꯥꯗꯧꯔꯤꯒꯦ?" "ꯃꯗꯣ ꯑꯩ ꯇꯥꯅꯤꯡꯗꯦ." "ꯇꯥ ꯊꯧꯕ, ꯅꯪꯗꯤ ꯃꯤ ꯃꯈꯜ ꯑꯃ ꯑꯣꯏꯔꯝꯗꯦ." "ꯇꯣ, ꯅꯪꯒꯤ ꯑꯗꯨꯒꯨꯝꯕ ꯃꯑꯣꯡꯗꯨꯗꯅꯦ ꯑꯩꯅ ꯍꯩꯅꯗꯦ ꯍꯥꯏꯁꯦ." "ꯇꯥ ꯊꯧꯕ, ꯑꯩ ꯆꯠꯂꯒꯦ." "ꯌꯥꯔꯣꯏ, ꯑꯩꯕꯨ ꯄꯨꯗꯨꯅ ꯆꯠꯂꯨ. ꯑꯩ ꯅꯪ ꯂꯧꯕ ꯉꯝꯃꯣꯏ ꯍꯥꯏꯔꯦꯗꯅ." "ꯇꯥ ꯊꯧꯕ, ꯀꯩꯅꯣ ꯅꯪ ꯇꯧꯏꯁꯤꯕꯣ?" "ꯑꯩ ꯆꯠꯂꯒꯦ." "ꯐꯩ ꯐꯩ, ꯑꯩꯅ ꯀꯩꯗꯧꯔꯒꯦ ꯌꯦꯡꯉꯨ." ꯊꯧꯕ ꯀꯩꯝꯇ ꯍꯥꯏꯔꯝꯗꯅ ꯆꯠꯈꯤ꯫ ꯂꯥꯏꯖ ꯃꯐꯝ ꯑꯗꯨꯗ ꯀꯞꯇꯨꯅ ꯂꯩꯍꯧꯏ꯫ ꯄꯥꯔꯤꯅ, "ꯀꯩꯗꯧꯅꯔꯤꯅꯣ? ꯁꯥꯎꯅꯔꯤꯔꯣ?" "ꯀꯩꯁꯨ ꯇꯧꯗꯦ." ꯂꯥꯏꯖꯒꯤ ꯃꯑꯣꯡꯗꯣ ꯌꯥꯍꯧꯗꯦꯗ. "ꯑꯩꯅ ꯇꯣꯛꯅꯔꯁꯦ ꯍꯥꯏꯔꯝꯕꯅꯤ." "ꯑꯦ, ꯀꯩꯒꯤ? ꯑꯁꯨꯛ ꯀꯨꯏꯕ ꯆꯍꯤꯁꯦ ꯈꯪꯅꯔꯒ?" "ꯑꯩ ꯃꯥꯏ ꯃꯑꯣꯡꯁꯦ ꯁꯨꯝ ꯍꯩꯅꯔꯛꯇ꯭ꯔꯦ." "ꯑꯁꯨꯛ ꯀꯨꯏꯅ ꯈꯪꯅꯔꯒ ꯍꯩꯅꯔꯛꯇ꯭ꯔꯦ? ꯑꯁꯦꯡꯕꯅꯤ, ꯑꯩ ꯍꯩꯅꯔꯛꯇ꯭ꯔꯦ. ꯅꯨꯄꯤ ꯑꯅꯤ ꯀꯣꯏꯔꯗꯤ ꯑꯗꯨꯅꯦ, ꯑꯩ ꯑꯌꯤꯡꯕꯤꯕꯨ ꯑꯣꯏꯅ ꯂꯧꯔꯒꯦ ꯍꯥꯏꯅ ꯈꯜꯂꯤ."
ngarang nahanda khangnabado. Hoi, mane hena nungsire. Inong nong khangnabagi oiramganine. Adugira khangde ma oina lauragi. Ado lai jadu nungdi nungaite. Magi su nungai do lambi ma yengjara sanuda. Nakhoi ani kuina su khangnare. Aduga lai jase phasu yamna phabani. Matham oisu yamna seng. Nangbu su yam ningjabani. Aina hainaraktabasibu kamai tau haibano. Nupido ani koibagine haiba. Tasengna kainakibana phari. Nanga nusinaringaida afaba pakhang mayam amadi nanthomani. Haujisu matam yam lerisidi. Khangdreda nungdi nungaite. Yare laijagi wari se tosi. Madi nangna adumaina hairambaduda thamoi kairamani. Wana khangamani. Nusinaraamlabanina kharadi khangba taredana. Aduga nangdi somda machet amata awaba phawdaba mali. Aidi phawdeda. Hoi, adubudi nupanidana. Aduni. Nongmagi numit amani tongbi mangolda insang manduna le lai jado thongalumda changlaklam tapna madu ubada tombina. Kanano ni asida changai siba. Nupi ama aikhoi sagi midi mandeda. Lai jado changlaklam tombina. Bema kai haige aikhoi sagi mi sumande. Ima aikhol thangnabadagini mingna lai jakawi. Oh, Kul thangnabadagini haiba. Hoima. Kai haige bema bwa. Ima ai ta thawbaga khangnabani. Ha, aikhoi bungoga. Hoima. Ai ngasi yumsida chela abani. Kaino ni bema nana haiduba. Laija kapli tawduna. Ima. Ai ima da sengna haisaki. Na chabu tawba ngambini haibasu khanbigan. Ta thawbaga aigase chahi kayadagi nungsinarapani. Ibani saunabani. Maga aigasu achetpa mari lainakre. Aduga hojiktada ta thawbana aibu mirai. Aina karamna nupada amuk lairogani. Ima, aduna ai yumsida laglibani. Kainone haisiba. Ima, nachabu lawsinbiyu. Aigi isagi ayaba yauda. Aidi lawsinba ngamla. Ima, nupi nangnabu onthokna tawba ngamkreni yumsida. Ima, ai ngamida ko nupi na khoise. Ima, aigi wase thasabi. Nangna hekta hairaga kamaina aina thajadoino. Ima, hoi. Aigi isaga nanga nungsinaramba yai. Adubu nungsinaba mayam amasu kainaribasidi. Icha nupi asina masak mataw khara phajaba sida tawribo oiramganine. Ima, mayamgi nungsinaba ta thawba ibanigi nungsinaba panadi. Taningdi he. Adumna haidubu ikaibaga amta khangdrabro. Ima, laisabi nangna naram chatwarakpa ngamjadraga yumsida kadawbagi laino. Ima, hai, yumse mayamgi mamangda, khulsigi mamangda, izat amada lairibani. Nangumba mathong marang khangdaba nupidine, imausu oiningdi. Hainadi he, mathong marang khangdabi laisabigi sajasu ngakdabi. Nangumba na aigi imau oigadaba nate. Laija kaptuna. Ima sunupini, aigi awabase khangbiyo. Noise, yamna ngammini he. Masibu ai khaktagi iralo. Ibema, nupa haibasidi. Nupa anini he. Nupi na khoina sajat ichat phajagadaba natro. Ima, icha nupa khakta oiramloi. Laisabi sajat chumdabini na nungsinaba nupa khuding adumna tawrangani. Ima, aiba thajabiyo. Ai adumna tawdi. O khange, yare ibema. Ta thawbana aibu luhongbini haiduna. Thajaba pibani ima. O yare, taningdre ne ibema. Kayada ngamiba nupino ne. Yumsida hekta laksilakpasibo. Ima ibema, yamna bunga ini tawrise. Icha nupa si, kayamuk yamna pamlabano khangde. Ima, hai, nasakto thoina thibasu nate. Nate nangbu, yumsida laisibu ikaidro. Adugi sarukne, chalo, nayumda chalo. Nangisune kona nupa afaba mayam ama thengnarakani. Migi mangda laisabi nangna ikaidro. Nasana naralado lalurabadi, ikaiba khang. Ima, nungsibase hekta yaba nati. Aida thawbu nushi. Nushibaduna marise somna oikibani.
ꯃꯁꯤ ꯏꯀꯥꯏꯕ ꯑꯣꯟꯊꯣꯛꯅ ꯈꯪꯗꯦꯅꯦꯍꯦ ꯃꯃꯥꯏꯁꯤ ꯊꯥꯏꯅꯦꯍꯦ ꯏꯃꯥ ꯑꯩꯕꯨ ꯂꯧꯁꯤꯟꯕꯤꯌꯨ ꯍꯩ ꯃꯤꯅ ꯎꯔꯒ ꯑꯩ ꯌꯥꯝꯅ ꯏꯀꯥꯏ ꯈꯨꯜꯁꯤꯒꯤ ꯃꯃꯥꯡꯗ ꯀꯩꯅꯣ ꯃꯈꯣꯏ ꯏꯃꯨꯡꯁꯤꯕꯣ ꯍꯥꯏꯗꯅ ꯍꯥꯏꯅꯈ꯭ꯔꯅꯤ ꯈꯨꯜ ꯂꯩꯀꯥꯏ ꯃꯃꯥꯡꯗ ꯆꯣꯞꯄ ꯌꯥꯕ ꯏꯃꯨꯡ ꯅꯠꯇꯦ ꯆꯠꯂꯣ ꯐꯖꯅ ꯍꯥꯏꯔꯤꯉꯩꯁꯤꯗ ꯌꯥꯝ ꯊꯨꯅ ꯆꯠꯂꯣ ꯏꯃꯥ ꯅꯨꯄꯤꯅꯦꯅ ꯅꯨꯄꯥ ꯌꯥꯝꯅ ꯄꯥꯝꯒꯅꯨꯀꯣ ꯏꯃꯥꯁꯨ ꯅꯨꯄꯤꯅꯤꯀꯣ ꯅꯨꯄꯤ ꯑꯣꯏꯔꯕꯁꯨ ꯅꯈꯣꯏꯗꯧꯅ ꯇꯧꯔꯛꯇꯦꯅꯦꯍꯦ ꯏꯃꯥ ꯑꯩꯒꯤ ꯑꯋꯥꯕꯁꯦ ꯏꯃꯥꯅ ꯈꯪꯕꯤꯒꯗ꯭ꯔꯥ ꯏꯃꯥꯅ ꯑꯩꯕꯨ ꯂꯧꯁꯤꯟꯕꯤꯒꯗ꯭ꯔꯥ ꯍꯥꯏꯗꯨꯅ ꯑꯩ ꯂꯥꯛꯄꯅꯤ ꯍꯩ ꯇꯥꯅꯤꯡꯗꯦ ꯆꯠ ꯏꯆꯥꯅ ꯈꯔ ꯐꯖꯕꯁꯤꯗ ꯅꯨꯄꯤꯁꯤꯡꯁꯤꯅ ꯑꯃꯨꯛ ꯇꯣꯏꯕ ꯐꯔꯦ ꯏꯃꯥ ꯑꯩ ꯆꯠꯂꯒꯦ ꯑꯗꯨꯕꯨ ꯉꯁꯤ ꯑꯩꯅ ꯋꯥꯔꯤꯕꯁꯦ ꯅꯈꯣꯏꯁꯨ ꯅꯣꯡꯃꯗꯤ ꯁꯣꯏꯗꯅ ꯈꯪꯂꯛꯀꯅꯤ ꯋꯥꯗꯣ ꯍꯥꯏꯔꯒ ꯂꯥꯏꯖ ꯀꯞꯇꯨꯅ ꯆꯠꯈꯤ ꯇꯣꯝꯕꯤ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯏ ꯑꯣꯟꯊꯣꯛꯄ ꯅꯨꯄꯤꯅꯤꯗ ꯑꯩꯒꯤ ꯏꯆꯥꯅꯨꯄꯥꯁꯤ ꯌꯥꯝꯅ ꯄꯥꯝꯖꯕꯖꯥꯠꯅꯤ ꯑꯩꯒꯤ ꯏꯆꯥꯅ ꯃꯁꯛ ꯐꯖꯕꯁꯤꯗ ꯅꯨꯄꯤꯁꯤꯡꯁꯤꯅ ꯀꯣꯏꯇꯥꯟ ꯍꯦꯛ ꯇꯥꯟꯅꯩ ꯉꯥꯏꯍꯥꯛꯀꯤ ꯃꯇꯨꯡꯗ ꯃꯆꯥꯅꯨꯄꯥꯁꯨ ꯍꯜꯂꯛꯂꯝꯃꯤ ꯃꯆꯥꯅꯨꯄꯥ ꯍꯜꯂꯛꯄꯗ ꯃꯃꯥꯅ ꯉꯥꯏꯈꯣ ꯏꯕꯨꯡ ꯏꯃꯥꯒ ꯋꯥꯔꯤ ꯁꯥꯁꯤ ꯀꯩ ꯋꯥꯔꯤꯅꯣ ꯏꯃꯥ ꯉꯁꯥꯏ ꯂꯥꯏꯖ ꯀꯧꯕꯤ ꯅꯨꯄꯤ ꯑꯃ ꯌꯨꯝꯁꯤꯗ ꯂꯥꯛꯏ ꯍꯥ ꯅꯪꯒ ꯅꯨꯡꯁꯤꯅꯕ ꯅꯨꯄꯤꯔꯥ ꯍꯣꯏ ꯏꯃꯥ ꯀꯩꯅꯣ ꯑꯗꯨꯒ ꯌꯨꯝꯁꯤꯗ ꯂꯥꯛꯏꯗꯤ ꯏꯃꯥ ꯑꯗꯨ ꯅꯨꯄꯤꯗꯣ ꯏꯀꯥꯏꯕ ꯌꯥꯝ ꯈꯪꯗꯕꯅꯤ ꯍꯣꯏꯅꯦ ꯏꯀꯥꯏꯕ ꯈꯪꯗꯕꯗꯨꯅꯅꯤꯅꯦ ꯌꯨꯝꯁꯤꯗ ꯌꯧꯔꯛꯏꯕꯅꯤꯅꯦ ꯃꯥꯒꯤꯗꯣ ꯏꯃꯥ ꯃꯥꯅ ꯀꯩ ꯍꯥꯏꯔꯝꯃꯤꯅꯣ ꯃꯥꯕꯨ ꯃꯧ ꯑꯣꯏꯅ ꯂꯧꯁꯤꯟꯕꯤꯌꯨ ꯁꯤꯅꯤꯗꯅ ꯊꯤꯅ ꯉꯥꯡꯒꯣ ꯌꯥꯗ꯭ꯔꯣ ꯍꯣꯏꯅꯦ ꯑꯩꯅꯅꯦ ꯊꯤꯅ ꯍꯥꯏꯔꯒ ꯇꯥꯟꯊꯣꯛꯈꯤꯕꯅꯤ ꯀꯞꯇꯅꯒ ꯇꯧꯔꯗꯅ ꯑꯁ ꯏꯀꯥꯏꯕ ꯌꯥꯝ ꯈꯪꯗꯕꯅꯤꯕ ꯏꯃꯥ ꯌꯨꯝꯁꯤꯗꯒ ꯌꯧꯔꯛꯇꯅꯒ ꯌꯥꯝ ꯉꯝꯃꯤꯅꯦ ꯑꯩꯗꯤ ꯑꯁꯨꯝꯅ ꯇꯧꯔꯛꯀꯅꯤ ꯀꯥꯏꯅ ꯈꯜꯂꯨꯗꯦ ꯃꯗꯨꯒꯤ ꯅꯨꯄꯤꯗꯣ ꯑꯩ ꯌꯥꯝ ꯄꯥꯝꯖꯕꯅꯤ ꯑꯗꯨꯅꯤꯅꯦ ꯅꯨꯄꯥ ꯄꯥꯝꯕꯤ ꯑꯣꯏꯅ ꯍꯦꯛ ꯇꯧꯔꯗꯅ ꯏꯃꯥ ꯃꯇꯨꯡ ꯂꯥꯛꯑꯁꯨ ꯃꯤꯅꯨꯡꯁꯤ ꯄꯣꯛꯄ ꯌꯥꯔꯣꯏꯀꯣ ꯍꯥꯏ ꯏꯃꯥ ꯑꯗꯨꯒꯨꯝꯕ ꯅꯨꯄꯤꯗꯣ ꯍꯩꯅꯗꯦ ꯏꯀꯥꯏꯕ ꯌꯥꯝ ꯈꯪꯗꯦ ꯇꯣꯝꯕꯤ ꯃꯈꯥ ꯇꯥꯗꯨꯅ ꯅꯨꯄꯤꯗꯨꯅ ꯁꯤ ꯌꯧꯔꯛꯏꯕꯁꯤꯁꯨꯅꯦ ꯅꯪꯒꯤ ꯑꯁꯣꯏꯕ ꯂꯩꯕꯒꯤꯅꯤ ꯏꯃꯥ ꯑꯗꯨꯒꯤ ꯅꯨꯄꯤꯗꯣ ꯃꯥꯅ ꯑꯩꯕꯨ ꯊꯥꯖꯗ꯭ꯔꯤ ꯄꯨꯟꯁꯤ ꯆꯨꯞꯄ ꯂꯩꯃꯤꯟꯅꯕꯗ ꯅꯨꯡꯉꯥꯏꯒꯗꯕ ꯅꯨꯄꯤ ꯅꯠꯇꯦ ꯑꯩꯅ ꯀꯥꯏꯅꯔꯁꯤ ꯍꯥꯏꯈꯤꯕꯅꯤ ꯅꯍꯥꯟ ꯍꯩ ꯏꯆꯥꯅ ꯑꯗꯨꯝꯅ ꯍꯥꯏꯔꯕꯅꯤꯅ ꯐꯩ ꯑꯗꯨꯒꯅꯦ ꯑꯗꯨꯝꯅ ꯍꯥꯏꯔꯒ ꯅꯨꯄꯤꯗꯨꯗ ꯑꯃꯨꯛ ꯑꯣꯟꯁꯤꯟꯕꯗꯤ ꯌꯥꯔꯣꯏ ꯏꯃꯨꯡ ꯑꯁꯤꯒꯤ ꯂꯩꯔꯤꯕ ꯃꯑꯣꯡ ꯈꯪ ꯈꯨꯜ ꯂꯩꯀꯥꯏꯒꯤ ꯃꯃꯥꯡ ꯁꯥꯒꯩ ꯅꯥꯇꯩ ꯑꯁꯤꯒꯤ ꯃꯃꯥꯡꯗ ꯑꯗꯨꯒꯨꯝꯕ ꯅꯨꯄꯤꯗꯣ ꯏꯃꯥꯅ ꯏꯃꯧ ꯑꯣꯏꯅꯤꯡꯗꯦ ꯂꯦꯝꯗꯕ ꯊꯕꯛꯅꯤ ꯈꯪꯉꯕ ꯃꯌꯥꯝ ꯃꯃꯥꯡꯗ ꯑꯁꯤꯒꯨꯝꯕ ꯅꯨꯄꯤ ꯄꯥꯝꯗꯦꯀꯣ ꯍꯣꯏ ꯏꯃꯥ ꯑꯗꯨꯅꯅꯦ ꯅꯨꯄꯤꯗꯣ ꯄꯨꯁꯤꯜꯂꯛꯄ ꯌꯥꯔꯣꯏ ꯍꯣꯏ ꯏꯃꯥ ꯑꯗꯨꯒ ꯅꯨꯄꯤꯗꯣ ꯑꯃꯨꯛ ꯂꯥꯛꯇꯨꯅ ꯉꯁꯤꯒꯨꯝꯅ ꯑꯃꯨꯛ ꯇꯧꯍꯟꯕ ꯌꯥꯔꯣꯏ ꯏꯃꯥꯅꯁꯨ ꯆꯩꯈ꯭ꯔꯕꯅꯤꯅ ꯂꯥꯛꯑꯔꯣꯏꯗ ꯏꯃꯥ ꯑꯣꯟꯊꯣꯛꯅꯕꯨ ꯉꯝꯃꯤꯅꯦ ꯅꯨꯄꯤꯅꯦꯅ ꯑꯩꯒꯤ ꯏꯆꯥꯁꯤꯕꯨ ꯀꯌꯥꯝ ꯄꯥꯝꯕꯖꯥꯠꯅꯣ ꯈꯪꯗꯦ ꯏꯃꯥ ꯑꯩ ꯉꯥꯛꯇꯪ ꯄꯣꯊꯥꯔꯨꯈꯤꯒꯦ ꯑꯗꯣ ꯏꯃꯥ ꯉꯁꯥꯏꯒꯤ ꯅꯨꯄꯤꯗꯣ ꯄꯥꯝꯗꯦꯀꯣ ꯑꯁ ꯍꯣꯏꯕ ꯏꯃꯥ ꯊꯧꯕꯗꯨ ꯆꯪꯈ꯭ꯔꯦ ꯇꯣꯝꯕꯤ ꯃꯆꯤꯟꯗ ꯁꯣꯟꯗꯨꯅ ꯂꯩꯍꯧꯏ ꯏꯀꯥꯏꯕꯕꯨ ꯑꯣꯟꯊꯣꯛꯅ ꯈꯪꯗꯦꯅꯦ ꯅꯨꯄꯥꯗꯨꯅ ꯄꯥꯝꯗ꯭ꯔꯦ ꯍꯥꯏꯔꯗꯤ ꯏꯀꯥꯏꯗꯨꯅ ꯇꯨꯃꯤꯟꯅ ꯂꯩꯁꯤꯟꯕꯗꯤ ꯌꯥꯏꯗꯅ ꯑꯗꯨꯗꯤ ꯅꯠꯇꯦ ꯂꯥꯛꯇꯅꯒ ꯇꯧꯔꯗꯅ ꯏꯆꯥ ꯅꯨꯄꯥꯒꯤ ꯑꯃꯗꯤ ꯏꯃꯨꯡ ꯑꯁꯤꯗ ꯅꯝꯗꯅ ꯆꯦꯟꯊꯅꯕ ꯍꯣꯠꯅꯔꯤꯕꯅꯤꯅꯦ ꯂꯩꯀꯥꯏ ꯈꯨꯜꯁꯤꯒꯤ ꯃꯃꯥꯡꯗ ꯑꯁꯤꯒꯨꯝꯕ ꯑꯃꯠꯇ ꯊꯣꯛꯍꯟꯕ ꯌꯥꯕ ꯅꯠꯇꯦ ꯏꯆꯥꯗ ꯅꯣꯡꯃꯒꯤ ꯅꯨꯃꯤꯠ ꯑꯃꯅꯤ ꯊꯧꯕ ꯁꯨꯃꯥꯡꯗ ꯁꯤꯡ ꯈꯥꯏꯗꯨꯅ ꯂꯩ ꯃꯃꯥ ꯇꯣꯝꯕꯤ ꯍꯜꯂꯛꯇꯨꯅ ꯕꯨꯡꯉꯣ ꯏꯃꯥ ꯍꯜꯂꯛꯑꯕꯣ ꯏꯃꯥ ꯍꯜꯂꯛꯑꯦ ꯏꯃꯥ ꯍꯜꯂꯛꯑꯦ ꯏꯃꯥ ꯑꯩꯅ ꯍꯥꯏꯕ ꯉꯥꯗꯨꯗꯤ ꯂꯩꯔꯛꯑꯕꯣ ꯂꯩꯔꯛꯑꯦ ꯅꯨꯡꯉꯥꯏꯔꯦꯗ ꯑꯗꯣ ꯅꯆꯟꯅꯨꯄꯤꯗꯤ ꯈꯪꯗꯦ ꯏꯃꯥ ꯀꯩꯅꯣ ꯈꯪꯗꯦꯕꯣ ꯉꯁꯥꯏꯗꯒꯤ ꯃꯥꯒꯤ ꯀꯥꯗꯒꯤ ꯁꯨꯡꯊꯣꯛ ꯊꯣꯛꯂꯛꯇꯦꯗ ꯀꯩꯅꯣꯅꯦ ꯍꯥꯏꯁꯤꯕꯣ ꯃꯁꯥ ꯉꯝꯗꯕ꯭ꯔꯥꯅ ꯍꯪꯉꯁꯨ ꯀꯩꯁꯨ ꯇꯧꯗꯦ ꯍꯥꯏ ꯑꯌꯨꯛꯇꯤ ꯆꯥꯛꯇꯤ ꯆꯥꯈꯤꯕ꯭ꯔꯣ ꯆꯥꯗꯕꯅꯤ ꯀꯩꯗꯧꯔꯖꯥꯠꯅꯣꯅꯦ ꯈꯪꯗꯦ ꯃꯄꯥꯟꯗ ꯊꯣꯛꯂꯛꯑꯣ ꯍꯥꯏꯁꯨ ꯌꯥꯗꯦ ꯃꯃꯥꯟꯅꯕꯤꯁꯤꯡꯒ ꯈꯠꯅ ꯆꯩꯅꯕ ꯌꯥꯎꯕ ꯖꯥꯠꯂꯥ ꯑꯩꯅ ꯍꯪꯂꯕꯁꯨ ꯌꯥꯎꯗꯦ ꯍꯥꯏ ꯑꯗꯨꯗꯤ ꯏꯃꯥ ꯑꯝꯇ ꯍꯪꯉꯨꯈꯤꯒꯦꯀꯣ ꯍꯣꯏ ꯇꯣꯝꯕꯤ ꯃꯆꯥꯅꯨꯄꯤꯒꯤ ꯀꯥꯗ ꯆꯪꯂꯛꯂꯝꯃꯤ ꯃꯆꯥꯅꯨꯄꯤ ꯊꯣꯏꯕꯤꯗꯨ ꯇꯨꯃꯤꯟꯅ ꯐꯝꯗꯨꯅ ꯂꯩꯔꯝꯃꯤ ꯇꯣꯝꯕꯤ ꯆꯪꯁꯤꯟꯗꯨꯅ ꯀꯩꯗꯧꯔꯒꯦ ꯅꯪꯅ ꯀꯥꯗꯒꯤ ꯃꯄꯥꯟ ꯁꯨꯡꯊꯣꯛ ꯊꯣꯛꯂꯛꯇꯦ ꯍꯥꯏꯁꯤꯅ ꯀꯩꯁꯨ ꯇꯧꯗꯦ ꯏꯃꯥ ꯍꯩꯃꯥ ꯅꯠꯇꯦ ꯅꯪꯕꯨ ꯀꯞꯄꯤꯔꯣ ꯅꯃꯥꯏ ꯅꯃꯤꯠꯀ ꯏꯄꯣꯝ ꯄꯣꯝꯃꯤꯁꯦ ꯊꯣꯏꯕꯤ ꯇꯞꯅ ꯑꯗꯨꯝ ꯈꯨꯝꯃꯤ ꯀꯞꯇꯦ ꯏꯃꯥ ꯀꯞꯄ ꯃꯥꯜꯂꯤꯗ ꯅꯪꯒꯤꯁꯦ ꯀꯞꯇꯦ ꯀꯩꯗꯧꯔꯒꯦꯕ ꯍꯥ ꯏꯆꯥꯕꯨ ꯀꯔꯤ ꯅꯨꯡꯉꯥꯏꯇꯕ ꯂꯩꯔꯒꯦ ꯍꯥꯏꯕ ꯏꯃꯥꯗ ꯍꯥꯏꯌꯨ ꯀꯩꯁꯨ ꯂꯩꯇꯦ ꯏꯃꯥ ꯑꯗꯨꯒ ꯍꯥꯟꯅꯒ ꯏꯃꯥꯟ ꯃꯥꯟꯅꯗ꯭ꯔꯤꯁꯤꯅ ꯀꯔꯤꯒꯤ
Ima, ai itomta ngakta tumina leigeba. Ha, fare fare fare. Potharo adudi. Wado hairaga Tombi do thoki mathangi numiti. Tombi phi lausin na. Nachanupi sina ngarangdagini mawong ama tawrisi. Aduni ne ima hangabasu khumde. Sak phangi ningthi nungaina sade. Mapan thokpra haisu thokde. Ka manung sida adum hangledana karimta khumde. Kaisu tawde ne hekta haiba. Aduni ima magi nungaitaba amadi soidana leiramgani. Aduni ne magi nungaitabado hairadi phaidana karino haibado tananidana. Aduni haise ima. Ado ngaiko nangna kaida chatoiba. Pariga unarugi tawbani ima. Kuirakanu ko. Hoi ma. Asumna thawbado thokirami Tombi so lausiliba phidu pushinduna imungda changai. Machanupina kapagi makhol tabaduda changaktuna pakhatna. Imagi thoibiya kaidawrage. Kaptuna lei thoibi khumde. Tombi di machanupina kapaduda pakhatna. Kaidawrage haibani me nangbo. Kapibagi maramdo imada hai. Laiga uknarabrani sibo. Ima. Se hayo. Imada hayo. Ngarangdagini nangna tawraibasi. Adumna kapkanu. Isagi damakta ima leirisi imada sengna hayo. Isagi nungaitabado. Isagi damak imana hotnagani. Thoibi kaptuna. Ima. Aiga nungsinaba ta thoibado. Ma kaidawraba. Ma luhongkidore ima. Imagi thoibiya. Mana ibu mirairame ima. Adugiro isana kapiduwa. Ima, ayah wae. Adugi bu kapa hongna bro, se napi dong tau me kapkan. Masigi bu kapa ya desi. Ima le sidi bathantaro nupa. Icha masak thiba sunate. Ma na taba aphaba nupa mayam ama le sidi. Ima, mangondagi hen nupa mayam ama le se. Icha sidi kaisu khangan masigi damak tabu. Ima, aise ta thoi bagi. Hayo, kaidawraba. Ima, ai ta thoibagi angang nau pure. Ha! Ima, ai yang ware. Kaino ni nang na hairisibo. Karino haibani ni he. Ima, ai yam soikre. Phiba masi yauraga nang na nahamakai tumina leiriba karigino. Ima bu kibadagi aina haidoktabani ima. As, karino ni tawrisibo. Ima, phibam sida mana ibu mirai bani. Migi mamaga tawdoisibu karino ni he. Ima, ai soikre. Ichabu phibam masida thamlaga mana nupi amaga luhungba yabro. Ima, nang mongoda phibam masigi matangda kaimta haidro. Haye ima. Adubu mana magi machana te haye. Kayada usidribano ni he. Hai manuside pamde. Lausin bangam loy haye. Nupi bu sumani hekta manghalaga thanamba yabro. Ima. Aigi ichana asumna thamlaga atopa nupiga luhungnaba sinba. Ima, ai kamai tawdoino. Aigi ichabu asumna thanamba yara. Lao, haujumak nupa mayumda chatsila. Ima, lao, phibam sida aikhoina asumna leithokpagi matam nate. Hoi ma. Nupa adugi mayumda laktuna, nupa adugi mamaga wari sanarami. Nupa adudi leiramde. Thoibidi tumina kaptuna leirami, Tombi sauna. Nate, isa asibu phagiro. Mana asumne hekta makhut chalaga hunthoklamba yabro. Aduga atopa nupiga luhongbagi hainabasu sari. Nupa adugi mamana. Haibiribasibu kaino. Luhongba mayasida luhongba thugaiba lakpiribra. Aikhoigise luhongba thugaiba lakpa nate. Ichase nacha nupa aduna manghanbiramlaba. Karino da haibiribadubu. Ichase ngasima yumasigi mo oina lausingadabani. Nachanupi aidi ima oina lausinba ngamoi. Kari aigi isadi nupi afaba ma hainaba loire. Maduyat nachanupa aduna aigi ichanupi ase nusi launam tawbiramni. Lausindaba yara aigi ichanupi sibu phagiro. Nacha leisabi se puraga laaga aingonda lausilo haisibu kaino. Ikaiba amta khangdrabro. Aibu ikaiba khangdabra kaino. Aisuni, isa nupadagi wari loina tare. Nacha nupana kari hairiba. Hoi, nupi se ichaga nusinarami haye. Aduga nacha nupi se nupa mayam koi haine. Kari, aigi ichabu makhut chalaga huntoklamba yananaba haijinbane adudi. Aidi
ꯑꯩꯒꯤ ꯏꯆꯥꯅꯨꯄꯥꯒꯤ ꯃꯁꯛ ꯃꯨꯟꯅ ꯈꯪꯉꯤ ꯑꯩꯁꯨ ꯑꯩꯒꯤ ꯏꯆꯥꯅꯨꯄꯤꯒꯤ ꯃꯁꯛ ꯃꯨꯟꯅ ꯈꯪꯉꯤ ꯊꯣꯏꯕꯤ ꯀꯞꯇꯨꯅ ꯑꯩ ꯗꯥ ꯊꯣꯏꯕ ꯈꯛꯇꯅꯤ ꯑꯇꯣꯞꯄ ꯅꯨꯄꯥ ꯀꯅꯥꯁꯨ ꯑꯩ ꯈꯪꯅꯈꯤꯗꯤꯌꯦ ꯍꯥꯏꯅꯨꯄꯤ ꯅꯪꯁꯨꯅꯤ ꯂꯩꯁꯥꯕꯤ ꯅꯪꯅ ꯅꯁꯥꯒꯤ ꯂꯝꯆꯠ ꯁꯥꯖꯠ ꯉꯥꯛꯅ ꯆꯠꯇ꯭ꯔꯤꯕ ꯀꯔꯤꯒꯤꯅꯣ ꯊꯣꯏꯕꯤꯗꯨ ꯀꯞꯄꯤ ꯇꯣꯝꯕꯤꯅ ꯅꯨꯄꯥꯁꯨ ꯅꯨꯄꯤꯁꯨ ꯁꯣꯏꯕ ꯉꯥꯛꯇꯅꯤ ꯑꯗꯨ ꯅꯆꯥ ꯅꯨꯄꯥꯕꯨ ꯀꯟꯈꯠꯂꯒ ꯏꯆꯥꯗ ꯂꯣꯏꯅ ꯇꯥꯏꯅꯕꯗꯤ ꯌꯥꯔꯣꯏ ꯏꯁ ꯅꯆꯥ ꯅꯨꯄꯤ ꯄꯣꯛꯄꯤ ꯅꯪꯅ ꯈꯔ ꯍꯦꯟꯅ ꯌꯦꯡꯁꯤꯟꯕ ꯇꯥꯔꯦꯗꯅ ꯑꯗꯨꯗꯤ ꯍꯦꯔꯥ ꯑꯩꯈꯣꯏꯒꯤꯗꯤꯅꯦ ꯏꯆꯥ ꯅꯨꯄꯥꯅꯤ ꯃꯥꯡꯖꯕ ꯂꯩꯇꯦ ꯅꯆꯥ ꯅꯨꯄꯥ ꯑꯣꯛꯇꯕꯗꯣ ꯆꯩꯒꯦꯗꯤ ꯍꯥꯏꯗꯗꯅ ꯀꯟꯈꯠꯂꯤꯕ ꯅꯈꯣꯏꯕꯨ ꯏꯀꯥꯏꯗ꯭ꯔꯣ ꯌꯨꯝꯁꯤꯗ ꯂꯨꯍꯣꯡꯕ ꯊꯨꯒꯥꯏꯕ ꯂꯥꯛꯏꯁꯦ ꯂꯩꯀꯥꯏ ꯃꯃꯥꯡꯁꯤꯗ ꯑꯩꯈꯣꯏꯕꯨ ꯌꯣꯟꯕ ꯂꯥꯛꯏꯅꯤꯅꯦ ꯍꯥ ꯏꯆꯥ ꯅꯨꯄꯥꯅ ꯃꯁꯛ ꯃꯇꯧ ꯐꯖꯕ ꯃꯤ ꯑꯣꯏꯕꯁꯤꯗ ꯅꯃꯥ ꯅꯆꯥ ꯆꯪꯗꯅ ꯐꯥꯒꯦ ꯇꯧꯔꯤꯕꯅꯦꯕ ꯆꯠꯂꯣ ꯆꯠꯂꯣ ꯑꯈꯪꯕ ꯃꯤꯅ ꯎꯈ꯭ꯔꯒ ꯏꯃꯨꯡ ꯑꯁꯤꯒꯤ ꯏꯖꯠ ꯂꯣꯏꯕ ꯇꯥꯔꯦ ꯂꯨꯍꯣꯡꯂꯝꯗꯥꯏꯁꯤꯗꯅꯦ ꯂꯨꯍꯣꯡꯕ ꯀꯥꯏꯅꯅꯕ ꯁꯤꯟꯕꯤꯔꯛꯀꯅꯨ ꯅꯆꯥꯅꯨꯄꯤꯁꯦ ꯄꯨꯔꯒ ꯆꯠꯈ꯭ꯔꯣ ꯑꯉꯛꯄ ꯃꯃꯥꯅꯤꯅꯦ ꯅꯪꯁꯦ ꯅꯪ ꯂꯧꯕꯗꯨꯅꯅꯤꯗꯅ ꯅꯆꯥꯅꯨꯄꯥꯗꯨꯅ ꯑꯣꯛꯇ꯭ꯔꯤꯕꯗꯣ ꯏꯁ ꯅꯪꯅ ꯀꯌꯥꯝꯅ ꯑꯣꯛꯄ ꯅꯨꯄꯤ ꯑꯣꯏꯔꯗꯅ ꯍꯣ ꯑꯩꯈꯣꯏꯗꯤꯅꯦ ꯅꯪꯒꯨꯝꯕ ꯅꯠꯇꯤꯌꯦ ꯍꯩ ꯀꯔꯤꯒꯨꯝꯕ ꯅꯆꯥꯅꯨꯄꯤꯁꯦ ꯅꯪꯒꯤ ꯑꯣꯏꯔꯝꯗ꯭ꯔꯕ ꯑꯩꯅ ꯏꯃꯧ ꯑꯣꯏꯅ ꯂꯧꯁꯤꯜꯂꯝꯕꯁꯨ ꯌꯥꯕꯅꯤ ꯀꯔꯤ ꯍꯥꯏꯕ ꯅꯪꯒꯤ ꯅꯆꯥꯅꯤ ꯈꯪꯕꯒꯤ ꯅꯃꯥ ꯅꯪꯒꯤ ꯂꯤꯆꯠ ꯂꯧꯔꯝꯒꯅꯤ ꯈꯪꯕꯅ ꯑꯩꯁꯨꯅꯦ ꯏꯆꯥꯅ ꯍꯥꯏꯕ ꯊꯥꯖꯗꯨꯅ ꯏꯃꯧ ꯑꯣꯏꯅꯤꯡꯗꯦ ꯅꯆꯥꯅꯨꯄꯤꯁꯦ ꯅꯨꯄꯥ ꯃꯌꯥꯝ ꯑꯗꯨꯝ ꯂꯣꯏꯅꯔꯝꯒꯅꯤ ꯀꯔꯤ ꯏꯃꯥ ꯏꯆꯥꯒꯤ ꯂꯝꯆꯠꯄꯨ ꯅꯪꯅ ꯑꯗꯨꯃꯥꯏꯅ ꯍꯥꯏꯕ ꯌꯥꯕ꯭ꯔꯣ ꯅꯆꯥꯅꯨꯄꯥꯗꯨꯁꯨ ꯅꯈꯣꯏꯒꯨꯝꯅ ꯇꯧꯕꯗꯥꯏꯅꯦ ꯇꯣꯝꯕꯤꯅ ꯑꯩꯒꯤ ꯏꯆꯥꯅꯨꯄꯥ ꯍꯥꯏꯕ ꯅꯨꯄꯥꯗꯨꯒꯤ ꯃꯃꯥꯅ ꯅꯆꯥꯅꯨꯄꯥꯗꯨꯅ ꯃꯤꯒꯤ ꯅꯨꯄꯤ ꯃꯆꯥ ꯑꯗꯨꯛ ꯐꯕꯗꯣ ꯃꯥꯡꯍꯟꯕꯤꯔꯦ ꯅꯨꯡꯁꯤ ꯂꯥꯡ ꯊꯥꯛꯇꯨꯅ ꯑꯗꯨꯒ ꯄꯥꯝꯗ꯭ꯔꯦ ꯍꯥꯏꯅ ꯍꯨꯟꯗꯣꯛꯂꯝꯃꯤ ꯅꯨꯄꯤꯗꯨꯅ ꯃꯃꯧ ꯑꯣꯏꯅ ꯂꯧꯁꯤꯟꯕꯤꯌꯨ ꯍꯥꯏꯅ ꯂꯥꯛꯄꯗ ꯅꯪꯅ ꯂꯧꯁꯤꯟꯈꯤꯗꯕꯗꯣ ꯃꯗꯨꯗꯤ ꯅꯪꯅ ꯀꯃꯥꯏꯅ ꯈꯪꯉꯤꯕ ꯈꯪꯉꯤꯕꯅꯤ ꯀꯩꯅꯣ ꯑꯩꯈꯣꯏꯁꯨ ꯅꯆꯥꯅꯨꯄꯥꯕꯨꯅ ꯅꯨꯡꯁꯤꯕ ꯃꯤꯒꯤ ꯃꯆꯥꯕꯨꯅ ꯑꯣꯛꯇꯕꯤꯅꯤ ꯍꯥꯏꯕ ꯅꯆꯥꯅꯨꯄꯥꯅ ꯁꯣꯏꯕꯗꯨꯗꯤ ꯀꯩꯝꯇ ꯈꯪꯗꯕ ꯅꯪꯒꯤ ꯅꯆꯥꯅꯨꯄꯥꯗꯨꯅ ꯍꯧꯔꯨꯗꯅ ꯃꯤꯒꯤ ꯅꯨꯄꯤꯗꯨꯅ ꯏꯔꯥꯡ ꯇꯧꯒꯗꯕ ꯅꯠꯇꯦꯅꯦꯍꯦ ꯅꯆꯥꯅꯨꯄꯥꯕꯨ ꯀꯟꯈꯠꯇꯨꯅ ꯊꯝꯃꯨ ꯁꯣꯏ ꯈꯪꯅ ꯈꯪꯅ ꯃꯤꯒꯤ ꯅꯨꯄꯤ ꯃꯆꯥꯗꯨꯗ ꯃꯃꯜ ꯌꯥꯎꯗꯦ ꯍꯥꯏꯅ ꯂꯧꯁꯤꯟꯗꯕ ꯑꯇꯩ ꯀꯅꯥꯅ ꯃꯥꯡꯍꯟꯕ ꯅꯠꯇꯤꯌꯦ ꯅꯆꯥꯅꯨꯄꯥꯅꯅꯤ ꯈ꯭ꯋꯥꯏꯗꯒꯤ ꯁꯣꯏꯔꯤꯕꯅꯤ ꯅꯆꯥꯅꯨꯄꯥꯗꯨꯅꯤꯅꯦꯍꯦ ꯃꯤꯒꯤ ꯅꯨꯄꯤꯗ ꯃꯈꯨꯠ ꯃꯁꯥ ꯁꯥꯡꯂꯨꯗꯨꯅ ꯃꯤꯒꯤ ꯅꯨꯄꯤꯗꯨꯅ ꯃꯌꯨꯝꯗꯨꯗ ꯂꯥꯛꯏꯕꯅꯤ ꯍꯥꯏꯕꯗꯨꯗꯤ ꯅꯪꯅ ꯈꯪꯗꯦꯅꯦ ꯍꯥ ꯇꯣꯝꯕꯤ ꯂꯥꯏꯖꯕꯨ ꯅꯤꯡꯁꯤꯡꯗꯨꯅ ꯇꯨꯃꯤꯟꯅ ꯂꯩꯔꯝꯃꯤ ꯈꯨꯗꯤꯡꯃꯛꯁꯦ ꯅꯆꯥꯅꯨꯄꯥꯅ ꯁꯣꯏꯕꯅꯤ ꯅꯨꯄꯤꯗꯨꯅ ꯑꯗꯨ ꯋꯥꯖꯈꯤꯕ ꯅꯈꯣꯏꯅ ꯎꯈꯤꯕ꯭ꯔꯣ ꯅꯆꯥꯅꯨꯄꯥ ꯄꯣꯛꯏ ꯃꯥꯡꯖꯕ ꯂꯩꯇꯦ ꯍꯥꯏꯗꯨꯅ ꯈꯨꯗꯤꯡꯃꯛ ꯅꯆꯥꯅꯨꯄꯥꯅ ꯆꯨꯝꯃꯤꯁꯤꯅꯤꯅꯦ ꯃꯥꯡꯂꯤꯕ ꯅꯨꯄꯤ ꯃꯆꯥ ꯑꯗꯨ ꯅꯪꯅ ꯄꯣꯛꯄ ꯅꯆꯥꯅꯨꯄꯥꯗꯨꯅ ꯃꯥꯡꯍꯜꯂꯤꯅꯦ ꯍꯥꯏꯕꯗꯤ ꯈꯪꯗꯕ ꯃꯇꯝ ꯑꯗꯨꯗ ꯅꯨꯄꯤꯗꯨꯅ ꯋꯥꯈꯤꯕꯗꯣ ꯃꯗꯨꯗ ꯅꯪꯅ ꯈꯪꯗ꯭ꯔꯒꯁꯨ ꯍꯧꯖꯤꯛꯇꯤꯅꯦ ꯅꯆꯥꯅꯨꯄꯤꯗ ꯊꯣꯛꯂꯕ ꯃꯇꯝ ꯑꯁꯤꯗꯗꯤ ꯈꯪꯉꯝꯃꯅꯤꯅꯦ ꯇꯣꯝꯕꯤ ꯇꯨꯃꯤꯟ ꯂꯩꯔꯝꯃꯤ ꯅꯨꯄꯤꯗꯨꯅ ꯋꯥꯈꯤꯕꯗꯣ ꯆꯩꯅꯥꯗꯣ ꯑꯗꯨꯅꯤ ꯅꯈꯣꯏꯅ ꯍꯧꯖꯤꯛ ꯐꯪꯂꯤꯕꯗꯣ ꯐꯅ ꯀꯨꯏꯅ ꯆꯪꯁꯅꯨ ꯃꯥꯅ ꯇꯧꯕꯅ ꯃꯥꯅ ꯐꯪꯕꯗꯣ ꯈꯪꯉꯕ ꯃꯤꯑꯣꯏꯕꯁꯦ ꯈꯨꯕꯥꯛ ꯈꯨꯅꯝ ꯅꯨꯄꯤꯗꯨꯅ ꯋꯥꯅ ꯆꯥꯛꯅ ꯂꯩꯈꯤꯕꯗꯣ ꯑꯗꯨꯃꯥꯏꯅ ꯅꯈꯣꯏꯁꯨ ꯂꯩꯅꯤꯌꯦ ꯅꯨꯄꯤꯗꯨꯅ ꯃꯈꯥ ꯇꯥꯗꯨꯅ ꯑꯩꯗꯤ ꯃꯊꯣꯡ ꯃꯔꯝ ꯈꯪꯗꯕꯤ ꯅꯆꯥꯅꯨꯄꯤꯁꯦ ꯂꯧꯁꯤꯟꯕ ꯉꯝꯂꯣꯏ ꯏꯆꯥꯅꯁꯨ ꯌꯥꯗꯦ ꯅꯨꯄꯤꯁꯤꯅ ꯊꯤꯅ ꯆꯩꯗꯨꯅ ꯃꯈꯣꯏꯕꯨ ꯇꯥꯟꯊꯣꯛꯈꯤꯔꯝꯃꯤ ꯇꯣꯝꯕꯤ ꯍꯧꯖꯤꯛꯇꯗ ꯃꯆꯥꯅꯨꯄꯤꯗ ꯊꯣꯛꯂꯒ ꯆꯩꯅꯥ ꯐꯪꯂꯛꯂꯝꯃꯤ ꯑꯗꯨꯕꯨ ꯊꯣꯏꯕꯅ ꯀꯣꯟꯅ ꯂꯥꯛꯇꯨꯅ ꯊꯣꯏꯕꯤꯕꯨ ꯂꯧꯁꯤꯟꯕꯤꯈꯤꯔꯝꯃꯤ ꯃꯃꯥꯅ ꯑꯁꯣꯏꯕ ꯊꯕꯛ ꯇꯧꯔꯨꯔꯕꯁꯨ ꯃꯆꯥꯗꯤ ꯃꯔꯥꯜ ꯂꯩꯇꯕꯅ ꯑꯗꯨꯅ ꯊꯣꯏꯕꯒꯤ ꯃꯃꯥꯅ ꯊꯣꯏꯕꯤꯗ ꯍꯥꯏꯔꯝꯃꯤ ꯏꯃꯧ ꯏꯕꯦꯝꯃ ꯏꯃꯥ ꯋꯥ ꯑꯃ ꯍꯥꯏꯒꯦ ꯏꯃꯥ ꯌꯦꯡꯉꯨ ꯅꯨꯃꯤꯠꯇꯨꯗ ꯏꯃꯥꯅ ꯋꯥ ꯉꯥꯡꯈꯤꯕꯗꯣ ꯅꯈꯣꯏ ꯏꯃꯥꯕꯨ ꯋꯥꯈꯜ ꯈꯔ ꯇꯥꯁꯅꯨ ꯍꯥꯏꯗꯨꯅ ꯍꯥꯏꯈꯤꯕꯅꯤ ꯏꯃꯥ ꯃꯗꯨꯒꯤꯗꯃꯛꯇ ꯅꯪꯅ ꯏꯃꯥꯕꯨ ꯋꯥꯔꯧꯒꯅꯨꯀꯣ ꯏꯃꯥ ꯅꯃꯧꯗ ꯑꯗꯨꯃꯥꯏꯅ ꯍꯥꯏꯕꯤꯒꯅꯨ ꯃꯅꯦꯝꯗꯨ ꯃꯈꯥ ꯇꯥꯗꯨꯅ ꯌꯦꯡꯉꯨ ꯅꯨꯄꯤ ꯑꯩꯈꯣꯏꯒꯤ ꯑꯋꯥꯕ ꯃꯁꯛ ꯈꯪꯒꯗꯕꯅꯤ ꯌꯥꯝ ꯆꯨꯝꯃꯤ ꯏꯃꯥ ꯅꯈꯣꯏꯅ ꯇꯧꯔꯤꯕꯗꯣ ꯌꯥꯝꯅ ꯐꯠꯇꯕ ꯊꯕꯛ ꯌꯥꯝꯅ ꯁꯣꯏꯕꯅꯤ ꯅꯨꯄꯥꯁꯨ ꯅꯨꯄꯤꯁꯨ ꯅꯈꯣꯏ ꯑꯅꯤꯃꯛ ꯏꯃꯥ ꯑꯗꯨꯕꯨ ꯁꯣꯏꯔꯤꯕ ꯈꯨꯗꯤꯡꯃꯛ ꯅꯨꯄꯤꯅ ꯍꯧꯕꯗꯤ ꯑꯃꯠꯇ ꯅꯠꯇꯦ ꯅꯨꯄꯥꯅ ꯍꯧꯕꯅꯤ ꯑꯗꯨꯅ ꯅꯨꯄꯤ ꯑꯩꯈꯣꯏꯗꯤ ꯌꯥꯝꯅ ꯅꯤꯡꯊꯤꯅ ꯂꯩꯒꯗꯕꯅꯤ ꯃꯈꯣꯏꯒꯨꯝꯅ ꯇꯧꯕ ꯌꯥꯗꯦ ꯆꯨꯝꯃꯤ ꯏꯃꯥ ꯑꯩꯈꯣꯏꯅ ꯈꯛꯇ ꯆꯩꯅꯥ ꯐꯪꯍꯧꯒꯅꯤ ꯑꯗꯨꯕꯨ ꯃꯆꯥꯅꯨꯄꯥ ꯄꯣꯛꯂꯤꯕ ꯃꯃꯥꯁꯤꯡꯁꯨ ꯃꯨꯟꯅ ꯈꯪꯒꯗꯕꯅꯤ ꯃꯆꯥꯅꯨꯄꯥ ꯑꯗꯨꯅ ꯃꯤꯒꯤ ꯃꯆꯥꯅꯨꯄꯤꯗ ꯁꯣꯏꯔꯨꯔꯕ ꯑꯗꯨꯗꯤ
ꯏꯆꯥꯗꯤ ꯅꯨꯄꯥꯅꯤ ꯍꯥꯏꯅ ꯀꯟꯈꯠꯇꯨꯅ ꯊꯝꯒꯅꯤ ꯑꯗꯨꯒ ꯅꯨꯄꯤ ꯑꯗꯨꯕꯨꯅ ꯏꯟꯊꯣꯛꯇꯨꯅ ꯂꯝꯆꯠ ꯅꯥꯏꯗꯕꯤꯅꯤ ꯏꯃꯧ ꯑꯣꯏꯅ ꯂꯧꯁꯤꯟꯕ ꯉꯝꯂꯣꯏ ꯃꯥꯅ ꯌꯨꯝꯗ ꯆꯪꯉꯛꯄꯗ ꯏꯃꯨꯡꯒꯤ ꯁꯥꯒꯩ ꯅꯥꯇꯩ ꯃꯃꯥꯡꯗ ꯏꯖꯠ ꯃꯥꯡꯒꯅꯤ ꯍꯥꯏꯅ ꯅꯨꯄꯤꯗꯨꯕꯨ ꯏꯟꯊꯣꯛꯏ ꯂꯧꯁꯤꯟꯕ ꯄꯥꯝꯗꯦ ꯅꯨꯄꯤ ꯑꯗꯨꯅ ꯋꯥꯖꯕ ꯑꯗꯨꯗꯤ ꯈꯪꯗꯦ ꯏꯃꯥ ꯅꯨꯄꯤꯗꯨꯅ ꯃꯥꯡꯂꯤꯕ ꯐꯤꯕꯝ ꯑꯗꯨ ꯑꯣꯏꯔꯛꯂꯤꯕꯗꯨꯗꯤ ꯃꯈꯣꯏꯒꯤ ꯃꯆꯥ ꯑꯗꯨꯅ ꯄꯨꯝꯅꯃꯛ ꯊꯣꯛꯍꯜꯂꯤꯕꯅꯤ ꯍꯥꯏꯕꯗꯤ ꯈꯪꯕ ꯉꯝꯗꯦ ꯃꯆꯥꯅꯨꯄꯥꯅ ꯁꯣꯏꯔꯨꯕꯅꯤꯅ ꯍꯔꯥꯎ ꯍꯔꯥꯎ ꯅꯨꯄꯤ ꯑꯗꯨꯕꯨ ꯂꯧꯁꯤꯟꯅꯤꯡꯗꯦ ꯂꯧꯁꯤꯟꯕꯒꯤ ꯃꯍꯨꯠꯇ ꯅꯨꯄꯤꯁꯤ ꯄꯥꯝꯗꯦ ꯑꯇꯣꯞꯄ ꯅꯨꯄꯤ ꯑꯃ ꯑꯣꯏꯅ ꯊꯤꯅꯅꯕ ꯍꯥꯏꯖꯍꯟꯗꯧꯔꯤꯕꯅꯤ ꯃꯁꯤꯅꯤ ꯃꯆꯥꯅꯨꯄꯥ ꯄꯣꯛꯄ ꯃꯃꯥꯁꯤꯡꯒꯤ ꯑꯁꯣꯏꯕ ꯃꯗꯨꯅꯗꯤ ꯃꯆꯥꯅꯨꯄꯥ ꯈꯨꯗꯤꯡꯃꯛꯅ ꯌꯥꯏ ꯌꯥꯏ ꯈꯟꯗꯨꯅ ꯂꯝꯗꯝꯅꯔꯛꯇꯨꯅ ꯍꯩꯅꯕꯤ ꯑꯣꯏꯈꯤꯒꯗꯧꯔꯤꯕꯅꯤ ꯃꯁꯤꯅ ꯅꯨꯄꯤ ꯀꯌꯥꯕꯨ ꯃꯥꯡꯍꯟꯕꯇ ꯅꯠꯇꯅ ꯅꯨꯄꯥꯁꯤꯡꯁꯨ ꯂꯝꯕꯤ ꯑꯃꯗ ꯄꯨꯁꯤꯜꯂꯤꯕꯅꯤ ꯑꯗꯨꯅ ꯃꯆꯥꯅꯨꯄꯥ ꯄꯣꯛꯄ ꯃꯃꯥꯁꯤꯡꯁꯦ ꯋꯥꯈꯜ ꯌꯥꯝꯅ ꯇꯥꯒꯗꯕꯅꯤ ꯃꯆꯥꯅꯨꯄꯥꯁꯤꯡꯗ ꯌꯥꯗꯦ ꯍꯥꯏꯕ ꯑꯃ ꯈꯪꯍꯟꯒꯗꯕꯅꯤ ꯍꯣꯏ ꯃꯆꯥꯅꯨꯄꯤ ꯄꯣꯛꯇꯕ ꯈꯔꯅꯗꯤ ꯃꯁꯤ ꯈꯪꯂꯣꯏ ꯑꯗꯨꯕꯨ ꯈꯪꯒꯗꯕꯅꯤ ꯀꯩꯗꯧꯅꯨꯡꯗ ꯐꯠꯇꯕ ꯊꯕꯛ ꯃꯤꯒꯤ ꯊꯃꯣꯏ ꯀꯥꯏꯒꯗꯕ ꯊꯕꯛ ꯇꯧꯔꯣꯏꯗꯕꯅꯤ ꯏꯃꯥꯒꯨꯝꯕꯤ ꯐꯪꯕꯅ ꯉꯁꯤ ꯅꯃꯧꯅ ꯑꯁꯨꯝꯅ ꯂꯩꯕ ꯐꯪꯖꯕꯅꯤ ꯌꯦꯡꯉꯣꯏ ꯅꯪꯁꯨ ꯅꯣꯡꯃ ꯅꯠꯇ꯭ꯔꯒ ꯅꯣꯡꯃꯗꯤ ꯃꯃꯥ ꯍꯥꯏꯕꯗꯨ ꯑꯣꯏꯔꯛꯀꯅꯤ ꯅꯆꯥ ꯅꯨꯄꯥ ꯅꯨꯄꯤ ꯁꯣꯏꯗꯅ ꯄꯣꯛꯀꯅꯤ ꯏꯃꯥ ꯑꯗꯨꯅ ꯉꯁꯤ ꯏꯃꯥꯅ ꯍꯥꯏꯔꯤꯕꯁꯤꯡꯁꯦ ꯃꯨꯟꯅ ꯈꯪꯖꯤꯜꯂꯨ ꯍꯣꯏ ꯏꯃꯥ ꯅꯃꯧ ꯁꯣꯏꯗꯅ ꯆꯠꯆꯒꯦ ꯃꯁꯤꯕꯨ ꯀꯥꯏꯗꯅ ꯅꯨꯄꯤ ꯑꯩꯈꯣꯏꯁꯦ ꯌꯥꯝꯅ ꯂꯨꯕꯅꯤ ꯈꯣꯡꯊꯥꯡ ꯈꯨꯗꯤꯡ ꯂꯨꯕꯅꯤ ꯍꯩꯅ ꯁꯤꯡꯅ ꯆꯠꯀꯗꯕꯅꯤ ꯍꯣꯏ ꯏꯃꯥ ꯂꯥꯏꯕꯛ ꯊꯤꯕ ꯍꯥꯏꯕꯁꯦ ꯀꯅꯥꯅꯁꯨ ꯑꯣꯏꯅꯤꯡꯗꯕꯅꯤ ꯑꯗꯨꯕꯨ ꯃꯇꯥꯡꯅ ꯃꯇꯝꯅ ꯌꯥꯗꯗꯨꯅ ꯑꯣꯏꯈ꯭ꯔꯤꯕꯅꯤ ꯊꯣꯏꯕꯤ ꯃꯅꯦꯝꯅ ꯍꯥꯏꯔꯤꯕꯗꯨ ꯃꯨꯟꯅ ꯇꯥꯔꯝꯃꯤ ꯃꯇꯝ ꯈꯔꯒꯤ ꯃꯇꯨꯡꯗꯗꯤ ꯊꯧꯕꯁꯨ ꯅꯨꯄꯤ ꯊꯤꯔꯛꯂꯝꯃꯤ ꯃꯥꯒꯤ ꯅꯨꯄꯤꯒꯤ ꯃꯃꯤꯡꯅ ꯑꯌꯤꯡꯕꯤ ꯀꯧꯔꯝꯃꯤ ꯅꯣꯡꯃ ꯄꯥꯔꯤꯒ ꯊꯧꯕꯒꯗꯨ ꯄꯨꯟꯗꯨꯅ ꯂꯩꯔꯝꯃꯤ ꯄꯥꯔꯤꯅ ꯍꯧꯖꯤꯛꯇꯤ ꯅꯨꯄꯤ ꯊꯤꯔꯕꯅꯤꯅ ꯌꯨ ꯊꯛꯄꯗꯣ ꯈꯔ ꯍꯜꯂꯣꯅꯦ ꯈꯔꯗ ꯅꯠꯇꯦꯗ ꯌꯥꯝ ꯍꯜꯂꯦ ꯍꯣꯏꯅꯦ ꯑꯩꯅ ꯌꯥꯝꯅ ꯋꯥꯈꯜ ꯇꯥꯅ ꯎꯔꯦ ꯑꯗꯨꯅꯤꯅꯦ ꯑꯗꯣ ꯅꯪꯁꯨ ꯅꯨꯄꯤ ꯊꯤꯖꯤꯟꯕ ꯌꯥꯔꯦꯀꯣ ꯊꯤꯔꯗꯕꯅꯤ ꯅꯪꯅ ꯊꯤꯔꯗꯕꯅꯦꯅ ꯍꯥꯏꯁꯦ ꯀꯨꯏꯔꯦ ꯄꯥꯔꯤꯅ ꯑꯗꯣ ꯉꯥꯏꯈꯣ ꯀꯩꯅꯣ ꯑꯌꯤꯡꯕꯤꯗꯨꯕꯨ ꯐꯕ ꯌꯥꯝ ꯐꯩꯗ ꯏꯪꯅ ꯃꯔꯣꯜ ꯑꯃ ꯇꯞꯄꯤꯕ ꯅꯪꯒꯤ ꯅꯨꯄꯤꯅꯦꯅ ꯊꯥꯒꯠꯂꯤꯕ ꯑꯗꯨꯒꯤ ꯅꯠꯇꯦꯗ ꯇꯥꯃꯣꯗꯒꯤ ꯍꯦꯟꯕ ꯅꯠꯇꯦ ꯑꯗꯣ ꯏꯃꯥꯅꯗꯤ ꯄꯥꯝꯖꯔꯕ ꯅꯠꯇ꯭ꯔꯣ ꯏꯃꯥꯅꯁꯨ ꯄꯥꯝꯃꯦ ꯃꯈꯣꯏ ꯑꯅꯤ ꯌꯥꯝꯅ ꯅꯨꯡꯁꯤꯅꯅ ꯂꯩ ꯐꯔꯦ ꯐꯔꯦ ꯑꯗꯨꯝꯅꯕꯨ ꯂꯩꯔꯗꯤ ꯀꯩꯒꯤꯅꯣ ꯅꯪꯅ ꯑꯗꯨ ꯍꯪꯉꯤꯗꯤ ꯁꯨꯝ ꯃꯅꯦꯝꯒ ꯃꯧꯒ ꯅꯨꯡꯁꯤꯅꯗꯕ ꯌꯥꯝ ꯂꯩꯗꯅ ꯑꯗꯨꯅ ꯁꯨꯝ ꯍꯪꯕꯅꯤ ꯑꯗꯨꯒꯨꯝꯕꯒꯗꯤ ꯑꯝꯇ ꯊꯣꯛꯇꯦꯗ ꯄꯥꯔꯤ ꯃꯈꯥ ꯇꯥꯗꯨꯅ ꯑꯗꯣ ꯂꯥꯏꯖꯒꯤ ꯄꯥꯎꯗꯤ ꯇꯥꯈꯤꯗ꯭ꯔꯕꯣ ꯇꯥꯈꯤꯗ꯭ꯔꯤ ꯂꯥꯏꯖꯗꯣ ꯅꯈꯣꯏ ꯌꯨꯝ ꯌꯧꯔꯛꯑꯝꯃꯦ ꯍꯥꯏꯅ ꯇꯥꯏꯅꯦ ꯂꯧꯁꯤꯟꯕꯤꯔꯝꯂꯕꯗꯤ ꯁꯤꯒꯤ ꯋꯥꯁꯤ ꯇꯣꯛꯑꯁꯤ ꯄꯥꯔꯤꯅ ꯂꯥꯏꯖꯗꯣ ꯍꯧꯖꯤꯛ ꯐꯥꯎꯕ ꯃꯌꯨꯝ ꯄꯥꯟꯗ꯭ꯔꯤ ꯍꯥꯏ ꯑꯩꯁꯨ ꯈꯪꯉꯤ ꯄꯥꯟꯒꯗꯕ ꯃꯥꯟꯗ꯭ꯔꯦ ꯄꯥꯜꯂꯣꯏ ꯍꯥꯏꯅ ꯍꯥꯏ ꯊꯧꯕ ꯇꯨꯃꯤꯟ ꯂꯩ ꯄꯥꯔꯤꯅ ꯂꯥꯏꯖꯁꯦ ꯃꯊꯃꯣꯏꯗꯤ ꯌꯥꯝꯅ ꯁꯦꯡꯕꯅꯤ ꯑꯩꯅ ꯃꯔꯝ ꯑꯣꯏꯔꯒꯅꯤ ꯃꯥꯅ ꯌꯨꯝ ꯄꯥꯟꯗ꯭ꯔꯤꯕꯗꯣ ꯅꯠꯇ꯭ꯔꯗꯤ ꯀꯅꯥꯒꯤ ꯑꯣꯏꯗꯣꯏꯅꯣ ꯑꯩꯗꯤ ꯃꯥꯅ ꯑꯗꯨꯝꯅ ꯇꯧꯅꯤ ꯍꯥꯏꯕꯗꯤ ꯈꯟꯗꯦ ꯅꯪꯁꯨ ꯁꯤꯗ ꯅꯨꯄꯤ ꯊꯤꯔꯒ ꯅꯨꯡꯉꯥꯏꯅ ꯂꯩꯔꯦ ꯑꯩꯅ ꯈꯟꯕꯅ ꯃꯥ ꯑꯗꯨꯝꯅ ꯇꯧꯔꯣꯏ ꯑꯇꯣꯞꯄ ꯅꯨꯄꯥ ꯑꯃꯗ ꯃꯌꯨꯝ ꯑꯗꯨꯝ ꯄꯥꯟꯈꯤꯅꯤ ꯍꯥꯏꯅ ꯈꯟꯕꯅꯤ ꯏꯇꯥꯎ ꯅꯨꯄꯤ ꯃꯈꯜ ꯌꯥꯝꯕꯅꯤꯅꯦ ꯅꯪꯅ ꯈꯜꯂꯤꯕ ꯅꯨꯄꯤꯗꯣ ꯑꯗꯨꯒꯨꯝꯕ ꯉꯥꯛꯇ ꯂꯣꯏꯅ ꯑꯣꯏꯕ ꯅꯠꯇꯦ ꯑꯩ ꯋꯥꯈꯜꯁꯦ ꯌꯥꯝ ꯊꯦꯟꯈ꯭ꯔꯦ ꯑꯗꯨꯛ ꯊꯃꯣꯏ ꯁꯦꯡꯖꯕ ꯅꯨꯄꯤꯗꯣ ꯅꯪꯅ ꯃꯔꯝ ꯑꯣꯏꯔꯒ ꯍꯧꯖꯤꯛꯇꯤ ꯃꯄꯨꯟꯁꯤꯗ ꯑꯗꯨꯝꯅ ꯑꯗꯨꯝ ꯃꯥꯡꯉꯒ ꯂꯩꯔꯦꯗꯅ ꯃꯥꯁꯨ ꯀꯣ ꯃꯌꯨꯝ ꯄꯥꯟꯕ ꯌꯥꯕꯅꯤ ꯏꯇꯥꯎ ꯅꯨꯡꯁꯤꯕ ꯍꯥꯏꯕꯁꯦ ꯍꯦꯛꯇ ꯌꯥꯗꯕꯅꯤ ꯅꯪꯅ ꯈꯪꯗꯕꯒꯤꯅꯤ ꯑꯗꯨꯒꯤꯁꯨ ꯃꯊꯛꯇ ꯅꯈꯣꯏ ꯑꯅꯤꯗꯤ ꯆꯝꯅ ꯅꯨꯡꯁꯤꯅꯕꯁꯨ ꯅꯠꯇꯦ ꯊꯧꯕ ꯇꯨꯃꯤꯟ ꯂꯩꯔꯝꯃꯤ ꯂꯥꯏꯖꯒꯤ ꯊꯃꯣꯏꯅ ꯆꯥꯛꯂꯝꯒꯗꯕꯗꯣ ꯅꯨꯄꯤ ꯃꯥꯅ ꯅꯪꯕꯨ ꯅꯨꯡꯁꯤꯕꯒꯤꯗꯃꯛꯇ ꯏꯀꯥꯏ ꯏꯀꯤ ꯄꯨꯝꯅꯃꯛ ꯊꯥꯗꯣꯛꯂꯒ ꯃꯌꯨꯝ ꯂꯩꯀꯥꯏ ꯃꯌꯥꯝ ꯃꯃꯥꯡꯗ ꯂꯣꯏꯅ ꯇꯨꯡꯒꯣꯏꯅꯔꯝꯂꯒ ꯃꯥꯕꯨ ꯂꯧꯁꯤꯟꯕꯤꯅꯅꯕ ꯂꯥꯛꯈꯤꯕꯅꯤ ꯏꯇꯥꯎ ꯅꯪ ꯃꯗꯨꯒꯤ ꯄꯥꯞꯇꯤ ꯁꯣꯏꯗꯅ ꯄꯨꯒꯅꯤ ꯂꯥꯏꯖꯅ ꯂꯥꯟꯕꯁꯨ ꯅꯠꯇꯦ ꯅꯪꯅ ꯁꯣꯏꯕꯅꯤ ꯃꯥꯗꯤ ꯅꯪꯒꯤꯗꯃꯛꯇ ꯑꯗꯨꯝ ꯂꯦꯞꯆꯕꯅꯤ ꯅꯪꯅ ꯑꯍꯦꯟꯕ ꯄꯥꯝꯕꯒꯤꯅꯤ ꯅꯪꯅ ꯆꯨꯝꯅ ꯈꯪꯅꯕꯤꯔꯝꯕ ꯑꯣꯏꯔꯒꯗꯤ ꯂꯥꯏꯖꯅ ꯑꯗꯨꯝꯅꯁꯨ ꯇꯧꯔꯝꯃꯣꯏ ꯏꯇꯥꯎ ꯄꯥꯔꯤ ꯃꯈꯥ ꯇꯥꯗꯨꯅ ꯏꯇꯥꯎ ꯅꯪꯅ ꯍꯥꯏꯕ ꯌꯥꯏ ꯍꯥꯏꯗꯨꯅ ꯅꯨꯄꯤ ꯈꯨꯗꯤꯡ ꯏꯔꯥꯡ ꯇꯧꯕꯤ ꯂꯣꯏꯅꯁꯨ ꯎꯕꯅꯤ ꯂꯥꯏꯖꯗꯤ ꯅꯪꯕꯨ ꯊꯥꯖꯕꯒꯤ ꯅꯨꯡꯁꯤꯕꯒꯤꯅꯤ ꯑꯩ ꯌꯥꯝꯅ ꯁꯣꯏꯈ꯭ꯔꯦ ꯏꯇꯥꯎ ꯃꯁꯤ ꯄꯨꯝꯕ ꯑꯩꯒꯤ ꯏꯆꯟꯅꯨꯄꯤꯒꯤ ꯃꯐꯝꯗꯁꯨ ꯊꯣꯛꯈ꯭ꯔꯕꯅꯤ ꯐꯔꯦꯁꯦ ꯏꯕꯥꯅꯤꯁꯨ ꯆꯪꯅꯅꯕ ꯇꯧꯔꯁꯤ ꯍꯣꯏ ꯑꯁꯨꯝꯅ ꯃꯈꯣꯏ ꯑꯅꯤꯗꯨ ꯆꯪꯂꯛꯂꯝꯃꯤ
ꯄꯥꯔꯤ ꯃꯌꯨꯝ ꯌꯧꯔꯗꯨꯅ ꯏꯇꯥꯎ ꯑꯩ ꯂꯩꯍꯧꯔꯒꯦꯀꯣ ꯍꯣꯏ ꯍꯣꯏ ꯑꯁꯨꯝꯅ ꯄꯥꯔꯤ ꯂꯩꯍꯧꯗꯨꯅ ꯊꯧꯕ ꯃꯌꯨꯝꯂꯣꯝꯗ ꯍꯜꯂꯛꯂꯝꯃꯤ ꯊꯧꯕ ꯃꯥꯅ ꯁꯨꯝ ꯂꯥꯛꯄꯗ ꯃꯥꯒꯤ ꯅꯨꯄꯤ ꯑꯏꯪꯕꯤꯗꯨ ꯅꯨꯄꯥ ꯑꯃꯒ ꯎꯅꯗꯨꯅ ꯂꯩꯔꯝꯃꯤ ꯑꯁꯤꯕꯨ ꯑꯏꯪꯕꯤ ꯅꯠꯇ꯭ꯔꯦ ꯃꯥꯅꯤ ꯅꯨꯄꯥꯁꯤꯅ ꯀꯅꯥ ꯑꯁꯣꯝꯗ ꯇꯣꯝꯕꯤꯁꯨ ꯊꯣꯔꯛꯄꯅꯤ ꯃꯥꯁꯨ ꯇꯧꯔꯤꯕꯗꯨ ꯎꯔꯦ ꯆꯪꯁꯤꯟꯗꯅ ꯌꯦꯡꯗꯨꯅ ꯂꯩ ꯊꯧꯕ ꯃꯆꯤꯟꯗ ꯃꯨꯔꯨꯝ ꯃꯨꯔꯨꯝ ꯁꯣꯟꯗꯨꯅ ꯈꯨꯟ ꯂꯩꯀꯥꯏꯒꯤ ꯅꯨꯄꯥꯁꯨ ꯃꯥꯜꯂꯤ ꯋꯥꯗꯣ ꯍꯥꯏꯔꯒ ꯊꯧꯕ ꯃꯈꯣꯏꯒꯤ ꯅꯥꯛꯇ ꯆꯪꯂꯛꯂꯝꯃꯤ ꯑꯏꯪꯕꯤ ꯏꯄꯥ ꯄꯥꯈꯠꯅ ꯇꯥꯃꯣ ꯂꯩꯔꯝꯃꯤꯕ ꯅꯨꯄꯥ ꯑꯗꯨꯅ ꯁꯤꯔꯣ ꯅꯪꯒꯤ ꯅꯨꯄꯥꯁꯦ ꯊꯧꯕꯅ ꯅꯪ ꯀꯅꯥꯅꯣ ꯁꯣꯝꯂ ꯑꯏꯪꯕꯤꯒꯤ ꯃꯄꯨꯔꯣꯏꯕꯁꯦ ꯍꯣꯏ ꯃꯥꯅꯤ ꯑꯏꯪꯕꯤꯅ ꯇꯥꯃꯣ ꯌꯨꯝꯗ ꯆꯪꯉꯁꯦ ꯊꯧꯕꯅ ꯑꯏꯪꯕꯤ ꯅꯨꯄꯥꯁꯦ ꯀꯅꯥꯅꯣ ꯑꯩ ꯑꯏꯪꯕꯤꯕꯨ ꯍꯥꯟꯅ ꯆꯦꯜꯂꯨꯕ ꯅꯨꯄꯥꯅꯤ ꯀꯔꯤ ꯍꯥꯏꯕ ꯊꯧꯕ ꯏꯉꯛ ꯉꯛꯂꯝꯃꯤ ꯅꯨꯄꯥꯗꯨꯅ ꯁꯥꯎꯅ ꯃꯥꯅ ꯑꯍꯦꯟꯕ ꯄꯥꯝꯕꯗꯒꯤ ꯑꯩꯕꯨ ꯍꯨꯟꯗꯣꯛꯂꯝꯗꯨꯅ ꯅꯪꯉꯣꯟꯗ ꯂꯨꯍꯣꯡꯈꯤꯕꯅꯤ ꯊꯧꯕ ꯇꯨꯃꯤꯟ ꯂꯩꯔꯝꯃꯤ ꯂꯨꯍꯣꯡꯕꯒꯤ ꯃꯇꯥꯡꯗ ꯑꯩꯗꯤ ꯈꯪꯗꯦ ꯃꯥꯅ ꯑꯩꯉꯣꯟꯗ ꯍꯥꯏꯗꯣꯛꯂꯝꯕꯁꯨ ꯂꯩꯇꯦ ꯇꯨꯃꯤꯟꯅ ꯍꯣꯡꯈꯤꯕꯅꯤ ꯑꯩꯅ ꯂꯥꯡꯐꯩꯗ ꯊꯕꯛ ꯁꯨꯗꯨꯅ ꯂꯩꯔꯤꯉꯩꯗ ꯍꯜꯂꯛꯄꯗ ꯑꯁꯨꯝꯅ ꯂꯩꯔꯝꯂꯤꯕꯅꯤ ꯑꯏꯪꯕꯤ ꯀꯩꯅꯣ ꯍꯥꯏꯔꯤꯕ ꯃꯌꯥꯝꯁꯦ ꯑꯏꯪꯕꯤ ꯈꯨꯝꯕ ꯉꯝꯗꯅ ꯇꯨꯃꯤꯟꯅ ꯂꯩꯔꯤ ꯅꯨꯄꯥꯗꯨꯅ ꯁꯥꯎꯅ ꯑꯏꯪꯕꯤ ꯅꯪꯁꯦ ꯌꯥꯝꯅ ꯉꯝꯃꯤ ꯅꯨꯄꯥ ꯑꯃꯗ ꯆꯦꯜꯂꯨꯕꯗꯒꯤ ꯑꯩꯅ ꯅꯪꯕꯨ ꯑꯃꯨꯛ ꯆꯦꯟꯕ ꯅꯠꯇ꯭ꯔꯥ ꯊꯧꯕ ꯉꯛꯅ ꯅꯨꯄꯥ ꯑꯃꯗꯁꯨ ꯑꯃꯨꯛ ꯆꯦꯜꯂꯨꯔꯕ ꯅꯨꯄꯥꯗꯨꯅ ꯑꯏꯪꯕꯤꯕꯨ ꯐꯥꯕꯅꯤ ꯃꯥꯅꯗꯤ ꯌꯥꯗꯕ ꯑꯗꯨꯗꯒꯤ ꯏꯕꯥꯅꯤ ꯅꯨꯡꯁꯤꯅꯕꯅꯤ ꯑꯗꯨꯒ ꯑꯃꯨꯛ ꯆꯦꯟꯕꯅꯤ ꯅꯪꯒꯤ ꯉꯁꯤ ꯑꯣꯏꯔꯤꯕ ꯃꯑꯣꯡꯁꯤꯅꯗꯤ ꯅꯨꯄꯥꯗꯨꯅ ꯅꯪꯕꯨ ꯐꯥꯕ ꯑꯣꯏꯔꯝꯃꯔꯣꯏ ꯑꯩꯉꯣꯟꯗ ꯇꯧꯔꯤꯕ ꯑꯁꯤꯒꯨꯝꯅ ꯇꯧꯔꯝꯕ ꯑꯣꯏꯔꯝꯒꯅꯤ ꯊꯧꯕ ꯁꯥꯎꯅ ꯑꯏꯪꯕꯤ ꯅꯪꯕꯨ ꯑꯩꯉꯣꯟꯗꯗꯤ ꯂꯩꯁꯥꯕꯤꯅꯤ ꯍꯥꯏꯕꯗꯥꯏꯅꯦ ꯇꯥꯃꯣ ꯍꯥꯏꯔꯛꯑꯣ ꯅꯨꯄꯥꯁꯤꯅ ꯍꯥꯏꯔꯤꯁꯦ ꯑꯆꯨꯝꯕ ꯉꯥꯛꯇꯔꯥ ꯁꯣꯝꯅ ꯊꯥꯖꯕꯤꯗ꯭ꯔꯒꯅ ꯑꯍꯜ ꯂꯃꯟꯁꯤꯡꯗ ꯂꯥꯛꯇꯨꯅ ꯍꯪꯕꯤꯌꯨ ꯋꯥꯗꯣ ꯍꯥꯏꯔꯝꯂꯒ ꯅꯨꯄꯥꯗꯨ ꯆꯠꯈꯤ ꯊꯧꯕ ꯁꯥꯎꯅ ꯅꯨꯄꯥꯁꯤꯅ ꯍꯥꯏꯔꯝꯂꯤꯕꯁꯤ ꯑꯁꯦꯡꯕꯔꯥ ꯍꯥꯏꯕꯅꯤ ꯑꯏꯪꯕꯤ ꯈꯨꯝꯗꯦ ꯊꯧꯕ ꯂꯥꯎꯍꯠꯇꯨꯅ ꯈꯨꯝꯃꯣ ꯑꯩꯅ ꯍꯪꯉꯤꯁꯤ ꯅꯉꯣꯟꯗꯅꯦ ꯇꯥꯃꯣ ꯍꯥꯏꯔꯛꯑꯣ ꯑꯁꯦꯡꯕꯔꯣ ꯅꯆꯤꯟꯗꯣ ꯊꯤꯗꯕꯤꯗ ꯁꯦꯡꯅ ꯈꯨꯝ ꯀꯔꯤꯒꯨꯝꯕ ꯁꯦꯡꯅ ꯈꯨꯝꯗ꯭ꯔꯕ ꯉꯁꯤꯗꯒꯤ ꯏꯕꯥꯅꯤ ꯀꯥꯏꯅꯔꯦ ꯈꯪ ꯑꯏꯪꯕꯤ ꯀꯤꯅ ꯑꯁꯦꯡꯕꯅꯦ ꯇꯥꯃꯣ ꯀꯔꯤ ꯑꯁꯦꯡꯕꯅꯦ ꯍꯥꯏꯕ ꯑꯏꯪꯕꯤ ꯍꯣꯏ ꯍꯥꯏꯅ ꯃꯀꯣꯛ ꯅꯣꯝꯃꯤ ꯊꯧꯕ ꯁꯥꯎꯅ ꯑꯗꯨꯒ ꯅꯪꯅ ꯍꯥꯟꯅ ꯑꯩꯉꯣꯟꯗ ꯅꯆꯤꯟꯊꯤꯕ ꯑꯣꯏꯗꯕ ꯋꯥ ꯍꯥꯏꯗꯨꯅ ꯂꯩꯁꯥꯕꯤ ꯁꯥꯗꯨꯅ ꯂꯩꯕ ꯃꯗꯨꯅ ꯀꯔꯤꯒꯤ ꯑꯩ ꯁꯣꯏꯈ꯭ꯔꯦ ꯇꯥꯃꯣ ꯑꯏꯪꯕꯤ ꯑꯩ ꯌꯥꯝ ꯁꯣꯏꯈ꯭ꯔꯦ ꯊꯧꯕ ꯅꯤꯡꯉꯝꯗꯅ ꯃꯆꯤꯟꯗ ꯁꯣꯜꯂꯝꯃꯤ ꯑꯣ ꯃꯁꯤ ꯄꯨꯝꯕ ꯑꯩꯅ ꯇꯧꯖꯔꯨꯕ ꯑꯗꯨꯒꯤ ꯃꯍꯩꯅꯤꯀꯣ ꯂꯥꯏꯖꯥ ꯉꯁꯤꯗꯤ ꯅꯪꯒꯤ ꯄꯥꯎ ꯑꯩ ꯄꯨꯔꯦ ꯑꯩ ꯅꯪꯉꯣꯟꯗ ꯌꯥꯝ ꯁꯣꯏꯈ꯭ꯔꯦ ꯋꯥꯔꯤ ꯄꯨꯝꯕ ꯉꯁꯥꯏꯗꯒꯤ ꯃꯅꯦꯝ ꯇꯣꯝꯕꯤꯁꯨ ꯇꯥꯔꯤꯕꯅꯤ ꯇꯣꯝꯕꯤ ꯅꯨꯡꯉꯥꯏꯇꯅ ꯃꯆꯤꯟꯗ ꯁꯣꯜꯂꯤ ꯃꯁꯤ ꯄꯨꯝꯕ ꯏꯁꯥꯅ ꯊꯣꯛꯍꯟꯖꯕ ꯉꯥꯛꯇꯅꯤ ꯁꯥꯎꯐꯝ ꯊꯣꯛꯇꯦ ꯄꯨꯝꯅꯃꯛ ꯑꯩꯈꯣꯏꯅ ꯁꯣꯏꯔꯨꯕ ꯑꯗꯨꯅꯅꯤ ꯑꯩꯒꯤ ꯏꯆꯥꯅꯕꯨ ꯀꯔꯝꯕ ꯃꯊꯣꯡ ꯆꯥꯕ ꯅꯨꯄꯤ ꯐꯪꯒꯅꯤ ꯃꯁꯥꯒ ꯆꯥꯅꯕ ꯑꯗꯨꯝ ꯐꯪꯒꯅꯤ ꯃꯤꯒꯤ ꯃꯤꯠꯌꯦꯡꯗ ꯃꯄꯥꯟ ꯊꯣꯡꯗ ꯐꯅ ꯐꯕ ꯃꯥꯜꯂꯕꯁꯨ ꯃꯅꯨꯡꯗꯗꯤ ꯑꯣꯟꯊꯣꯛꯄ ꯅꯨꯄꯤ ꯑꯃ ꯏꯃꯧ ꯑꯣꯏꯅ ꯐꯪꯏꯗ ꯃꯥꯅꯤ ꯃꯁꯤ ꯄꯨꯝꯕ ꯑꯗꯨꯛ ꯊꯃꯣꯏ ꯁꯦꯡꯕꯤ ꯅꯨꯄꯤ ꯃꯆꯥ ꯑꯃꯕꯨ ꯑꯩꯈꯣꯏꯅ ꯃꯤꯔꯥꯏꯔꯨꯕꯒꯤꯅꯤ ꯑꯁꯨꯝꯅ ꯃꯃꯥ ꯃꯆꯥꯗꯨ ꯅꯤꯡꯉꯝꯗꯅ ꯂꯦꯜꯂꯝꯃꯤ